ꯌꯥꯏꯍꯟꯕ ꯕ꯭ꯔꯍ꯭ꯃꯅ ꯈ꯭ꯋꯥꯏ ꯄꯨꯝꯅꯃꯛꯄꯨ ꯈꯨꯔꯨꯝꯖꯗꯨꯅ ꯉꯁꯤ ꯑꯃꯨꯛ ꯄꯨꯗꯨꯅ ꯂꯥꯛꯆꯔꯤ ꯃꯍꯥꯚꯥꯔꯠꯀꯤ 8ꯁꯨꯕ ꯇꯥꯡꯀꯛ꯫ ꯇꯥꯡꯀꯛꯁꯤꯗ ꯒꯔꯨꯔ ꯄꯣꯛꯄ ꯑꯃꯗꯤ ꯃꯃꯥꯒꯤ ꯃꯤꯅꯥꯏ ꯅꯥꯏꯃꯟ ꯍꯟꯕꯒꯤ ꯃꯇꯥꯡ꯫ ꯍꯧꯖꯤꯛ ꯂꯧꯕꯤꯔꯁꯤ ꯃꯍꯥꯚꯥꯔꯠꯀꯤ 8ꯁꯨꯕ ꯇꯥꯡꯀꯛ꯫ ꯁ꯭ꯔꯤ ꯔꯥꯙꯥ ꯀ꯭ꯔꯤꯁꯅꯥꯚ꯭ꯌꯥꯡ ꯅꯃꯣ꯫ ꯁꯨꯀꯂꯝꯕꯔꯙꯔ ꯕꯤꯁꯅꯨ ꯁꯁꯤꯕꯔꯉ ꯆꯇꯨꯔꯚꯨꯖꯝ ꯄꯔꯁꯅꯪ ꯋꯥꯗꯅ ꯙ꯭ꯌꯥꯌꯦ ꯁꯔꯕ ꯚꯤꯒ꯭ꯅꯥ ꯄꯔꯆꯟꯇꯥꯌꯦ꯫ ꯁ꯭ꯔꯤ ꯀ꯭ꯔꯤꯁꯅꯥꯌꯣ ꯕꯥꯁꯨꯗꯦꯕꯥꯌꯣ ꯗꯩꯕꯀꯤ ꯅꯟꯗꯅꯥꯌ ꯆꯣ ꯅꯟꯗ ꯒꯣꯄ ꯀꯨꯃꯥꯔꯥꯌꯣ ꯒꯣꯕꯤꯟꯗꯥꯌꯣ ꯅꯃꯣ ꯅꯃꯣ꯫ ꯑꯣꯝ ꯅꯥꯔꯥꯌꯅꯪ ꯅꯃꯁꯀ꯭ꯔꯤꯇꯌ ꯅꯔꯟ ꯆꯩꯕ꯭ꯌꯣ ꯅꯔꯣꯠꯇꯃꯝ ꯗꯦꯕꯤꯡ ꯁꯔꯁꯇꯤ ꯕ꯭ꯌꯥꯁꯪ ꯇꯇꯣ ꯖꯌꯃꯨꯗꯤꯔꯌꯦ꯫ ꯄꯪꯒꯣꯚꯔꯃꯇꯤ ꯕ꯭ꯔꯍ꯭ꯃꯥꯟꯗꯪ ꯃꯨꯔꯈ ꯕꯦꯗꯥꯔꯊꯝ ꯕꯤꯗꯚꯕꯤ ꯖꯠ ꯀ꯭ꯔꯤꯄꯥꯂꯦ ꯁꯃꯥꯇ꯭ꯔꯦꯅꯣ ꯕꯟꯗꯦ ꯇꯪ ꯒꯨꯔꯨꯃꯦꯁꯔꯝ꯫ ꯁ꯭ꯔꯤ ꯕꯩꯁꯝꯄꯥꯌꯟ ꯃꯨꯅꯤꯗꯦꯕꯅ ꯍꯥꯏ, ꯇꯥꯎ ꯔꯥꯖꯟ, ꯁ꯭ꯔꯤ ꯚꯒꯋꯥꯟ ꯀ꯭ꯔꯤꯁꯅꯒꯤ ꯒꯨꯅꯂꯤꯂꯥꯃ꯭ꯔꯤꯇ ꯃꯍꯥꯚꯥꯔꯠꯁꯦ ꯔꯥꯖꯥ ꯂꯤꯖꯒꯦ, ꯁ꯭ꯔꯣꯕꯣꯟ ꯂꯨꯀꯣ꯫ ꯋꯥꯔꯤ ꯇꯥꯖꯔꯤꯕ ꯆꯟꯗ꯭ꯔ ꯕꯪꯁꯒꯤ ꯅꯤꯡꯊꯧ ꯖꯟꯃꯦꯖꯣꯏꯅ ꯃꯨꯅꯤ ꯅꯅꯥꯏ ꯋꯥꯔꯤꯁꯦ ꯇꯥꯖꯔꯒꯦ, ꯃꯈꯥ ꯄꯔꯁꯪꯒ ꯂꯤꯕꯤꯌꯨ, ꯁꯨꯝꯑꯣꯏꯗꯅ ꯅꯨꯡꯁꯤꯅ ꯃꯨꯅꯤ ꯆꯣꯔꯣꯟ ꯍꯪꯒꯠꯆꯔꯕꯗ, ꯕꯩꯁꯝꯄꯥꯌꯟ ꯃꯨꯅꯤꯅ ꯖꯟꯃꯦꯖꯣꯏꯒꯤ ꯃꯐꯝꯗ ꯂꯤꯔꯛꯈꯤꯕ ꯃꯍꯥꯚꯥꯔꯠꯁꯦ ꯀꯝꯗꯧꯅ ꯕꯩꯁꯝꯄꯥꯌꯟꯅ ꯋꯥꯔꯤꯁꯤ ꯖꯟꯃꯦꯖꯣꯏꯒꯤ ꯃꯐꯝꯗ ꯂꯤꯔꯛꯈꯤꯕꯒꯦ ꯍꯥꯏꯕꯒꯤ ꯋꯥꯔꯤ ꯇꯥꯈꯤꯕꯒꯤ ꯃꯇꯥꯡꯗ ꯅꯣꯡꯃ ꯅꯣꯡꯃꯒꯤ ꯑꯣꯏꯅ ꯂꯤꯔꯒ ꯇꯥꯔꯛꯄ ꯋꯥꯔꯤꯗ ꯑꯗꯨꯒꯨꯝꯕ ꯕꯤꯅꯇ ꯀꯗ꯭ꯔꯨ ꯑꯅꯤꯒꯤ ꯋꯥꯐꯝꯗꯒꯤ ꯆꯠꯊꯔꯛꯄ ꯋꯥꯔꯤꯗ ꯃꯇꯝ ꯀꯌꯥ ꯃꯤꯅꯥꯏ ꯌꯣꯜꯍꯤꯡ ꯑꯣꯏꯗꯅ ꯃꯆꯦꯝ ꯏꯕꯦꯝꯃ ꯀꯗ꯭ꯔꯨꯒꯤ ꯃꯤꯅꯥꯏ ꯑꯣꯏꯔꯒ ꯕꯤꯅꯇꯥꯅ ꯅꯣꯡꯃ ꯅꯣꯡꯃ ꯁꯨꯝ ꯑꯣꯏꯅ ꯂꯦꯜꯂꯛꯄꯅ ꯆꯍꯤ 1000ꯁꯤ ꯃꯄꯨꯡ ꯍꯦꯛ ꯍꯥꯏꯔꯛꯄꯗ ꯃꯆꯥ ꯑꯉꯥꯡ ꯀꯨꯏꯅꯒꯤ ꯃꯇꯝꯗꯒꯤ ꯃꯆꯥ ꯑꯣꯟꯗ꯭ꯔꯦ ꯍꯥꯏꯅ ꯂꯩꯔꯛꯄ ꯃꯆꯥ ꯒꯔꯨꯔꯁꯤ ꯖꯟꯃ ꯑꯣꯏꯔꯦ꯫ ꯒꯔꯨꯔꯅ ꯃꯥꯒꯤ ꯃꯔꯨꯝ ꯑꯗꯨꯗꯒꯤ ꯐꯣꯡ ꯍꯦꯛ ꯀꯥꯏꯔꯒ ꯃꯆꯤꯟ ꯑꯗꯨ ꯍꯦꯛ ꯂꯤꯠꯊꯣꯛꯂꯛꯄ ꯃꯇꯝꯗ ꯈꯪꯍꯧꯗꯅ ꯖꯒꯠ ꯑꯁꯤ ꯃꯩꯔꯤ ꯇꯅ ꯄꯨꯡꯃꯝ ꯃꯝꯅ ꯃꯉꯥꯜ ꯃꯩꯁꯥꯁꯤ ꯍꯥꯏꯗꯣꯛꯂꯛ꯫ ꯒꯔꯨꯔꯒꯤ ꯑꯗꯨꯒꯨꯝꯕ ꯃꯁꯦꯛ ꯃꯉꯥꯜ ꯃꯌꯥꯝ ꯑꯗꯨꯒ ꯂꯣꯏꯅꯅ ꯍꯥꯏꯗꯣꯛꯂꯛꯄ ꯃꯇꯝꯗ ꯃꯤꯁꯨ ꯂꯥꯏꯁꯨ ꯖꯒꯠ ꯕ꯭ꯔꯍ꯭ꯃꯥꯟꯗꯁꯦ ꯃꯥꯡꯉꯦ, ꯃꯥꯡꯉꯦ, ꯃꯥꯡꯉꯦ꯫ ꯀꯔꯤ ꯃꯇꯧꯅꯣ ꯉꯁꯤꯁꯦ? ꯈꯪꯍꯧꯗꯅ ꯖꯒꯠ ꯄꯨꯝꯕꯁꯦ ꯃꯩꯁꯥꯅ ꯄꯨꯝꯊꯟ ꯊꯟꯈ꯭ꯔꯦ꯫ ꯂꯥꯏ ꯃꯌꯥꯝ ꯑꯒꯅꯤ ꯗꯦꯕ ꯌꯦꯡꯉꯒ ꯍꯥꯏ, "ꯑꯒꯅꯤ, ꯀꯩꯅꯣ ꯅꯪ ꯇꯧꯔꯤꯁꯦ? ꯖꯒꯠ ꯁꯤꯔꯕ ꯇꯥꯔꯦꯅꯦ꯫" ꯃꯩꯅ, "ꯗꯦꯕ ꯁꯣꯚꯥ, ꯑꯩꯅ ꯅꯠꯆꯗꯦꯅꯦꯍꯦ꯫" "ꯍꯥ, ꯀꯅꯥꯅꯅꯣ ꯑꯗꯨꯗꯤ?" "ꯃꯩ ꯑꯩꯗꯤ ꯀꯗꯥꯏꯗꯒꯤ? ꯑꯩꯁꯨ ꯆꯦꯜꯂꯤꯕꯅꯤꯅꯦꯍꯦ꯫" "ꯍꯥ, ꯃꯩꯅ ꯃꯩ ꯎꯕꯗ ꯆꯦꯜꯂꯕ?" "ꯆꯦꯜꯂꯤꯕꯅꯤꯅꯦꯍꯦ꯫" "ꯑꯗꯨꯗꯤ ꯀꯅꯥꯅꯅꯣ?" "ꯍꯩ, ꯕꯤꯅꯇꯒꯤ ꯃꯆꯥ ꯑꯉꯥꯡ ꯉꯁꯤꯁꯦ ꯃꯔꯨꯝꯗꯒꯤ ꯃꯆꯥ ꯑꯣꯜꯂꯛꯑꯦ꯫ ꯃꯥꯒꯤ ꯍꯣꯟꯗꯣꯛꯂꯛꯄ ꯁꯣꯔꯒꯤ ꯃꯩꯁꯥ ꯑꯗꯨꯅꯤ ꯃꯩꯔꯤꯒ ꯂꯣꯏꯅꯅ ꯄꯨꯡꯃꯝ ꯃꯝꯅ ꯃꯩꯈꯨꯅ ꯍꯥꯏꯒꯠꯂꯛꯏ ꯃꯌꯥꯝꯁꯦ꯫ ꯑꯩ ꯅꯠꯇꯦꯅꯦꯍꯦ, ꯑꯩꯁꯨ ꯈꯥꯡ ꯉꯝꯗꯅ ꯆꯦꯜꯂꯤꯕꯅꯤꯅꯦ꯫" ꯃꯌꯥꯝꯅ ꯍꯥꯏ, "ꯑꯗꯨꯗꯤ ꯃꯥꯡꯉꯦ" ꯍꯥꯏꯅꯗꯅ ꯂꯥꯏ ꯃꯌꯥꯝꯁꯤ ꯆꯦꯜꯂꯛꯏ ꯕꯤꯅꯇꯥꯒꯤ ꯃꯥꯡ ꯇꯝꯅ꯫ "ꯕꯦꯝꯃ, ꯅꯆꯥꯒꯤ ꯁꯛꯇꯤ ꯑꯉꯛꯄ ꯑꯣꯏꯔꯤ, ꯖꯒꯠ ꯕ꯭ꯔꯍ꯭ꯃꯥꯟꯗ ꯈꯥꯡꯕ ꯉꯝꯗ꯭ꯔꯦ꯫ ꯑꯃꯨꯛꯇꯗꯤ ꯅꯆꯥꯁꯦ ꯈꯥꯝꯖꯤꯟꯕꯤꯌꯨ꯫ ꯑꯩꯈꯣꯏ ꯃꯌꯥꯝꯁꯨ ꯅꯆꯥꯒꯤ ꯃꯐꯝꯗ ꯆꯪꯖꯔꯒꯦ" ꯍꯥꯏꯅ ꯂꯥꯏ ꯃꯌꯥꯝ ꯄꯨꯝꯅꯃꯛ ꯆꯪꯁꯤꯜꯂꯛꯇꯅ, "ꯍꯦ ꯑꯉꯥꯡ, ꯅꯪ ꯅꯃꯤꯡ ꯉꯁꯤꯗꯒꯤ ꯑꯩꯈꯣꯏꯅ ꯒꯔꯨꯔ ꯍꯥꯏꯅ ꯊꯣꯜꯂꯒꯦꯀꯣ꯫ ꯅꯪ ꯅꯪꯒꯤ ꯃꯩꯁꯥ ꯄꯨꯝꯅꯃꯛꯅ ꯖꯒꯠ ꯑꯁꯤ ꯈꯥꯡꯕ ꯉꯝꯗ꯭ꯔꯦ꯫ ꯅꯪꯒ ꯃꯥꯟꯅꯕ ꯁꯛꯇꯤ ꯖꯒꯠ ꯃꯔꯣꯜ ꯑꯍꯨꯝꯁꯤꯗ ꯀꯅꯥ ꯂꯩꯔꯔꯣꯏꯕꯨ? ꯃꯌꯥꯝꯒꯤ ꯑꯋꯥꯕꯁꯤꯗꯒꯤ ꯑꯃꯨꯛꯇꯗꯤ ꯀꯟꯕꯤꯌꯨ, ꯅꯔꯨꯝ ꯊꯨꯞꯅ ꯑꯩꯈꯣꯏꯕꯨ ꯍꯤꯡꯕ ꯉꯝꯍꯟꯕꯤꯌꯨ, ꯍꯦ ꯒꯔꯨ꯫ ꯂꯥꯏ ꯃꯌꯥꯝ ꯁ꯭ꯇꯨꯇꯤ ꯀꯠꯆꯔꯦ꯫ ꯁꯤꯗꯒꯤ ꯕꯤꯅꯇꯥꯅꯁꯨ ꯃꯆꯥ ꯌꯦꯡꯉꯒ, ꯏꯕꯨꯡꯉꯣ, ꯖꯒꯠ ꯑꯋꯥꯕ ꯈꯥꯡꯕ ꯉꯝꯗ꯭ꯔꯦꯅꯦꯍꯦ꯫ ꯏꯃꯥꯒꯤ ꯏꯕꯨꯡꯉꯣ, ꯏꯆꯥꯒꯤ ꯁꯛꯇꯤ ꯎꯕꯗ ꯏꯃꯥ ꯄꯨꯡꯄꯦꯟ ꯄꯦꯜꯂꯦ꯫ ꯁꯤ, ꯅꯪꯒꯤ ꯃꯩꯁꯥꯁꯦ ꯏꯪꯊꯔꯨꯒꯕ ꯕꯥꯄꯨ꯫ ꯃꯃꯥꯒꯤ ꯄ꯭ꯔꯦꯝ ꯑꯃꯗꯤ ꯂꯥꯏ ꯃꯌꯥꯝꯒꯤ ꯚꯛꯇꯤꯗ ꯒꯔꯨꯔ ꯃꯥꯒꯤ ꯃꯩꯁꯥ ꯄꯨꯊꯣꯛꯑꯝꯕ ꯕꯤꯀꯥꯔꯁꯤ ꯏꯪꯊꯈ꯭ꯔꯦ꯫ ꯂꯥꯏ ꯃꯌꯥꯝ ꯄꯨꯝꯅꯃꯛ ꯅꯨꯡꯉꯥꯏꯖꯔꯦ, ꯅꯨꯡꯉꯥꯏꯕ ꯏꯄꯥꯛꯇ ꯇꯥꯎꯔꯦ꯫ ꯁꯤꯗꯒꯤꯗꯤ ꯑꯗꯨꯗꯤ ꯒꯔꯨꯔ, ꯅꯪ ꯀꯔꯤ ꯄꯥꯝꯃꯤ? ꯒꯔꯨꯔꯅ, ꯗꯦꯕ ꯁꯣꯚꯥ, ꯅꯨꯡꯉꯥꯏꯖꯔꯦ ꯃꯌꯥꯝꯅ ꯏꯐꯝꯗ ꯀꯔꯤ ꯄꯥꯝꯃꯤ ꯍꯥꯏꯅ ꯇꯥꯛꯄꯤꯕ꯫ ꯑꯩꯒꯤꯗꯤ ꯀꯔꯤ ꯄꯥꯝꯃꯨꯅꯤ, ꯃꯌꯥꯝꯅ ꯅꯨꯡꯁꯤꯕꯤꯕꯁꯤꯅꯤ ꯑꯩꯅ ꯈ꯭ꯋꯥꯏ ꯄꯨꯝꯅꯃꯛꯀꯤ ꯃꯐꯝꯗ ꯄꯦꯟꯖꯔꯤꯕꯁꯨ꯫ ꯁꯤꯗꯒꯤ ꯃꯌꯥꯝꯕ ꯑꯔꯨꯔ ꯂꯣꯝꯗ ꯑꯣꯟꯁꯤꯜꯂꯛꯇꯅ ꯂꯥꯏ ꯃꯌꯥꯝ ꯑꯗꯨꯅ ꯊꯛ ꯊꯛ ꯅꯤꯛꯅ ꯂꯩꯔꯤꯕ ꯑꯔꯨꯟꯕꯨ ꯌꯦꯡꯉꯒ, "ꯏꯕꯨꯡꯉꯣ ꯑꯔꯨꯟ, ꯀꯩꯅꯣ ꯅꯪꯗꯤ ꯊꯛ ꯊꯛ ꯅꯤꯛꯅ? ꯅꯅꯥꯎ ꯅꯤꯄꯥꯒꯤ ꯃꯩꯁꯥ ꯇꯦꯖꯅ ꯖꯒꯠ ꯄꯨꯝꯅꯃꯛꯇꯤ ꯈꯥꯡꯕ ꯉꯝꯗ꯭ꯔꯦ, ꯅꯪꯗꯤ ꯊꯛ ꯊꯛ ꯅꯤꯛꯅ ꯂꯩꯔꯝꯃꯤꯕ?" ꯑꯔꯨꯟꯒꯤ ꯋꯥꯔꯤ ꯃꯃꯥꯡꯗ ꯑꯣꯏꯈꯤꯕ, ꯃꯃꯥꯅ ꯊꯥ ꯁꯨꯗꯅ ꯃꯔꯨꯝꯗꯣ ꯊꯨꯒꯥꯏꯔꯨꯕꯗꯒꯤ ꯏꯟꯗ꯭ꯔꯤꯗꯣ ꯃꯩꯁꯥ ꯃꯄꯨꯡ ꯐꯥꯈꯤꯗꯗꯅ ꯗꯤꯍꯦꯗꯨ ꯅꯤꯛꯅ ꯑꯏꯪꯕꯒꯤ ꯈꯥꯡꯕ ꯉꯝꯗꯕꯒꯤ ꯆꯩꯅꯥ ꯄꯨꯔꯒ ꯂꯩꯕ ꯁꯛꯇꯝꯗꯣ ꯋꯥꯔꯤ ꯄꯨꯝꯅꯃꯛꯇꯨ ꯂꯤꯔꯦ ꯂꯥꯏ ꯃꯌꯥꯝꯗ꯫ ꯂꯥꯏ ꯃꯌꯥꯝꯅ, "ꯚꯥꯂꯣ, ꯑꯗꯨ ꯑꯣꯏꯔꯒꯗꯤ ꯁꯦ ꯅꯪꯒꯤ ꯃꯩꯁꯥ ꯏꯪꯅꯅꯕ ꯅꯤꯌꯣꯝ ꯑꯃ ꯂꯩꯔꯦꯍꯦ꯫ ꯀꯝꯗꯧꯅ? ꯁꯦ, ꯁꯨꯔꯖ ꯗꯦꯕꯗꯣ ꯌꯥꯝ ꯁꯥꯎꯔꯤ꯫ ꯀꯔꯤꯒꯤꯗꯃꯛ? ꯅꯍꯥꯟ ꯁꯃꯨꯗ꯭ꯔ ꯃꯟꯊꯟꯒꯤ ꯍꯥꯛꯇꯛꯇ ꯁꯃꯨꯗ꯭ꯔ ꯅꯩꯕ ꯃꯇꯝꯗ ꯐꯪꯉꯛꯄ ꯑꯃ꯭ꯔꯤꯇꯗꯣ ꯂꯥꯏ ꯑꯩꯈꯣꯏꯗꯒꯤ ꯃꯨꯟꯒꯅꯤ ꯍꯥꯏꯗꯅ ꯍꯤꯡꯆꯥꯕꯅ ꯍꯣꯠꯅꯔꯨꯕꯗ ꯂꯥꯏꯒ ꯍꯤꯡꯆꯥꯕꯒ ꯑꯀꯟꯕ ꯃꯨꯛꯅꯔꯛꯑꯕꯗ, ꯅꯨꯃꯤꯠꯇꯨꯗ ꯃꯣꯍꯤꯅꯤ ꯑꯃꯅ ꯑꯃ꯭ꯔꯤꯇꯗꯨ ꯌꯦꯟꯕꯗ ꯍꯤꯡꯆꯥꯕꯒꯤ ꯔꯥꯍꯨ ꯍꯥꯏꯕꯗꯣ ꯃꯥꯅ ꯊꯛꯎꯕꯗꯣ ꯅꯨꯃꯤꯠꯅ ꯇꯥꯛꯏ꯫ ꯃꯗꯩꯗ ꯃꯣꯍꯤꯅꯤ ꯑꯣꯏꯔꯝꯕꯤ ꯏꯕꯦꯝ ꯑꯗꯨꯅ ꯁ꯭ꯔꯤ ꯀ꯭ꯔꯤꯁꯅꯒꯤ ꯔꯨꯞ ꯄꯨꯊꯣꯛꯂꯛꯇꯅ ꯁꯨꯗꯔꯁꯟ ꯆꯀ꯭ꯔꯅ ꯂꯪꯉꯒ ꯔꯥꯍꯨꯒꯤ ꯃꯉꯛ ꯑꯗꯨ ꯀꯛꯈꯤ꯫ ꯑꯗꯨꯗ ꯔꯥꯍꯨꯅ ꯅꯨꯃꯤꯠꯄꯨ ꯃꯇꯥꯡ ꯆꯥꯕꯗ ꯗꯟꯗꯤ ꯄꯤꯒꯅꯤ, ꯑꯋꯥꯕ ꯄꯤꯒꯅꯤ ꯍꯥꯏꯗꯅ ꯋꯥꯁꯛꯄꯗꯨ ꯎꯕꯗ ꯑꯩꯈꯣꯏꯅ ꯃꯥꯒꯤ ꯃꯇꯦꯡ ꯄꯥꯡꯅꯅꯕ ꯋꯥ ꯑꯝꯇ ꯍꯥꯏꯗꯦ ꯍꯥꯏꯗꯅ ꯅꯨꯃꯤꯠꯁꯦ, ꯖꯒꯠꯁꯦ ꯈꯥꯡꯕ ꯉꯝꯗꯅ ꯃꯥꯒꯤ ꯃꯩꯁꯥꯁꯦ ꯁꯥꯗꯨꯅꯇ ꯉꯥꯛ ꯂꯩꯔꯦ꯫ ꯃꯔꯝ ꯑꯗꯨꯅ ꯑꯔꯨꯟ, ꯅꯪꯁꯦ ꯅꯨꯃꯤꯠꯀꯤ ꯁꯥꯗꯧꯕ ꯑꯣꯏꯔꯒ ꯃꯥꯏ ꯗꯣꯂꯥꯏ ꯃꯊꯛꯇꯨꯗ ꯐꯝꯃꯒ ꯂꯩꯔꯕꯗꯤ ꯅꯪ ꯏꯪꯕ ꯍꯥꯏꯕꯗꯨ ꯂꯩꯔꯔꯣꯏ, ꯅꯨꯃꯤꯠꯀꯤ ꯃꯩꯁꯥꯁꯨ ꯖꯒꯠꯇ ꯀꯥ ꯍꯦꯟꯅ ꯁꯥꯍꯟꯕ ꯉꯝꯃꯔꯣꯏ, ꯅꯪꯅ ꯃꯃꯥꯡꯗꯨꯗ ꯐꯝꯃꯕꯅꯤꯅ꯫ ꯃꯔꯝ ꯑꯗꯨꯅ ꯈ꯭ꯋꯥꯏ ꯐꯔꯦ꯫ ꯑꯗꯨꯗꯤ ꯅꯨꯃꯤꯠꯀꯤ ꯅꯥꯛꯇꯨꯗ ꯆꯠꯂꯒ ꯀꯅꯥꯅ ꯊꯝꯃꯨꯅꯤ? ꯈꯟꯅꯔꯛꯄ ꯃꯇꯝꯗ ꯒꯔꯨꯔꯅ, "ꯚꯥꯂꯣ, ꯑꯗꯨꯒꯤꯗꯃꯛ ꯑꯣꯏꯔꯒꯗꯤ ꯑꯩ ꯏꯌꯥꯝꯕꯁꯦ ꯃꯥꯒꯤ ꯅꯥꯛ ꯑꯗꯨꯗ ꯊꯝꯖꯔꯒꯦ꯫" ꯑꯔꯨꯟꯅ, "ꯉꯥꯏꯈꯣ, ꯉꯥꯏꯈꯣ, ꯃꯌꯥꯝ ꯗꯦꯕ ꯁꯣꯚꯥꯅ ꯇꯥꯛꯄꯤꯔꯤꯕ ꯋꯥꯐꯝꯁꯤ, ꯅꯨꯃꯤꯠꯇꯨꯅ ꯃꯥꯏ ꯁꯥꯗꯧꯕꯅꯤ ꯍꯥꯏꯗꯅ ꯑꯩꯉꯣꯟꯗ ꯑꯗꯨꯗ ꯆꯠꯂꯨ, ꯑꯗꯥ ꯆꯠꯂꯨ ꯍꯥꯏꯗꯅ ꯃꯥꯅ ꯄꯥꯎꯈꯣꯟ ꯅꯤꯔꯛꯄ ꯃꯈꯥ ꯄꯣꯟꯕ ꯑꯣꯏꯒꯗꯕ ꯑꯣꯏꯔꯒꯗꯤ ꯑꯩ ꯉꯝꯃꯣꯏ꯫ ꯃꯌꯥꯝꯅ ꯑꯔꯨꯟ ꯅꯐꯝꯗ ꯅꯨꯃꯤꯠꯅ ꯀꯔꯤꯒꯨꯝꯕ ꯄꯥꯎꯈꯣꯜ ꯑꯃꯠꯇ ꯍꯥꯏꯍꯜꯂꯣꯏ꯫ ꯅꯨꯃꯤꯠꯇꯒꯤ ꯅꯪꯅ ꯍꯦꯟꯅ ꯁꯛꯇꯤ ꯂꯩꯅ ꯂꯩꯒꯗꯕꯅꯤ꯫ ꯅꯪꯅ ꯃꯥꯒꯤ ꯁꯥꯗꯧꯕ ꯑꯣꯏꯔꯒ ꯂꯦꯝꯅ ꯊꯧꯒꯗꯕꯅꯤ ꯃꯥꯒꯤ ꯈꯣꯡꯆꯠꯇꯨꯗ꯫ ꯑꯇꯣꯞꯄ ꯃꯥꯒꯤ ꯄꯥꯎꯈꯣꯜ ꯑꯃꯠꯇ ꯍꯥꯏꯔꯛꯄ ꯅꯪꯒꯤꯗꯃꯛ ꯑꯩꯈꯣꯏ ꯂꯩ ꯌꯥꯅꯗꯅ꯫ ꯑꯗꯨꯗꯤ ꯒꯔꯨꯔ, ꯅꯪ ꯊꯤꯟꯕꯤꯔꯨꯔꯣꯏꯅ ꯃꯌꯥꯝꯕꯨꯡ ꯑꯗꯣ ꯃꯥꯒꯤ ꯅꯝꯌꯥꯡ ꯊꯛ ꯑꯗꯨꯗ ꯍꯥꯞꯄꯒ ꯄꯨꯈꯠꯈꯤꯗꯅ ꯁꯨꯔꯖꯗꯦꯕ ꯅꯨꯃꯤꯠ ꯀꯧꯕ ꯂꯥꯏ ꯃꯥꯒꯤ ꯃꯁꯥꯃꯛꯅ ꯊꯧꯖꯔꯝꯕ ꯔꯣꯠꯁꯦ ꯁꯥꯔꯊꯤ ꯐꯝꯐꯝ, ꯔꯊꯤ ꯐꯝꯐꯝꯗꯨꯗ ꯑꯔꯨꯟꯁꯦ ꯊꯥꯡꯖꯤꯜꯂꯒ ꯒꯔꯨꯔꯅ ꯊꯝꯕꯤꯔꯤ꯫ "ꯁꯦ, ꯁꯤꯗ ꯐꯝꯃꯣ꯫ ꯁꯨꯔꯖ, ꯅꯪꯒꯤ ꯁꯥꯗꯧꯕ ꯑꯣꯏꯍꯜꯂꯒꯦ꯫ ꯉꯁꯤ ꯃꯈꯩꯗꯒꯤ ꯂꯥꯏ ꯃꯌꯥꯝꯒꯤ ꯌꯥꯊꯪꯅꯤ, ꯁꯥꯗꯧꯕꯁꯤ ꯃꯥ ꯑꯣꯏꯕ ꯇꯥꯔꯦ꯫" ꯁꯨꯔꯖꯗꯣ ꯃꯇꯣꯝꯇ ꯊꯧꯔꯒ ꯆꯠꯆꯔꯝꯕ ꯃꯥꯒꯤ ꯁꯥꯗꯧꯕ ꯑꯃ ꯄꯣꯔꯛꯑꯦꯅ ꯇꯥꯕꯗ, "ꯍꯣ, ꯍꯣ, ꯍꯣ, ꯐꯔꯦ, ꯊꯧꯖꯔꯁꯅꯨ꯫" ꯌꯥꯅꯔꯦ꯫ ꯁꯤꯗꯒꯤ ꯑꯔꯨꯟꯒꯤ ꯏꯪꯗꯨꯅ ꯊꯛ ꯊꯛ ꯅꯤꯛꯅ ꯂꯩꯔꯝꯕꯁꯤ ꯅꯨꯃꯤꯠꯀꯤ ꯇꯦꯖꯗꯨꯅ ꯍꯛꯊꯦꯡꯅꯅ ꯃꯥꯒꯤ ꯅꯝꯒꯟꯗꯨꯗ ꯌꯩꯔꯕꯅꯤꯅ ꯎꯔꯨꯟꯁꯨ ꯅꯤꯡꯇꯝꯃꯦ, ꯅꯨꯡꯉꯥꯏꯕ ꯊꯦꯡꯈ꯭ꯔꯦꯅꯦ꯫ ꯅꯨꯃꯤꯠꯀꯤ ꯃꯩꯁꯥꯅ ꯄ꯭ꯔꯤꯊꯤꯕꯤꯗ ꯑꯀꯟꯕ ꯇꯦꯖ ꯄꯤꯔꯝꯕꯗꯨꯁꯨ ꯑꯣꯔꯨꯟꯅ ꯇꯪꯈꯥꯏ ꯑꯃ ꯉꯥꯛꯈꯤꯕꯗꯒꯤ ꯄ꯭ꯔꯤꯊꯤꯕꯤꯗꯁꯨ ꯁꯥꯟꯇꯤ ꯂꯩꯔꯦ꯫ ꯂꯥꯏ ꯃꯌꯥꯝ ꯊꯥꯒꯠꯅꯩ ꯒꯔꯨꯔꯒꯤ ꯁꯛꯇꯤ, ꯑꯣꯔꯨꯟꯒꯤ ꯃꯒꯨꯟ꯫ ꯁꯨꯝꯗꯧꯗꯅ ꯅꯣꯡꯃ ꯅꯣꯡꯃ ꯒꯔꯨꯔ ꯃꯃꯥꯒꯤ ꯁꯦꯕꯥ ꯑꯣꯏꯗꯅ ꯂꯩꯔꯛꯄ ꯒꯔꯨꯔꯒꯤ ꯇꯧꯕ ꯉꯝꯕ ꯃꯇꯤꯛ ꯃꯉꯥꯟ ꯃꯒꯨꯟꯗꯣ ꯎꯔꯕꯗ ꯂꯤꯟ ꯃꯌꯥꯝꯅ ꯃꯃꯥ ꯌꯦꯡꯉꯒ, "ꯏꯃꯥ, ꯍꯟꯗꯛ ꯏꯟꯗꯣꯟꯒꯤ ꯒꯔꯚꯗ ꯑꯣꯏꯔꯤꯕ ꯑꯉꯥꯡ ꯒꯔꯨꯔ ꯍꯥꯏꯕꯁꯦ ꯃꯄꯥꯝꯕꯣꯝ ꯌꯥꯝ ꯆꯥꯎꯏ, ꯌꯥꯝ ꯀꯜꯂꯤ, ꯃꯔꯣꯜ ꯑꯍꯨꯝ ꯃꯤꯅ ꯀꯨꯞꯄ ꯀꯨꯞꯄꯗ ꯌꯧꯕ ꯉꯝꯃꯤ, ꯀꯅꯥꯝꯇꯅ ꯌꯧꯕ ꯉꯝꯃꯔꯣꯏꯗꯕ ꯁꯨꯔꯖꯂꯣꯛ ꯂꯥꯏꯅ ꯃꯤꯀꯨꯞꯇ ꯌꯧꯕ ꯉꯝꯃꯤ꯫ ꯃꯥꯏ ꯃꯅꯪꯒꯟꯁꯤꯗ ꯇꯣꯡꯉ ꯑꯩꯈꯣꯏ ꯀꯣꯏꯁꯤ ꯍꯥꯏꯌꯨ ꯏꯃꯥ꯫" ꯂꯤꯟ ꯃꯌꯥꯝ ꯃꯆꯥꯁꯤꯡꯗꯨꯒꯤ ꯋꯥꯗꯨ ꯇꯥꯔꯕꯗ ꯀꯗ꯭ꯔꯨꯅ ꯚꯥꯂꯣꯏ ꯃꯥ ꯍꯥꯏꯒꯦ꯫ ꯅꯣꯡꯃ ꯒꯔꯨꯔ ꯀꯧꯁꯤꯜꯂꯦ ꯀꯗ꯭ꯔꯨꯅ꯫ "ꯒꯔꯨꯔ!" ꯒꯔꯨꯔꯅ, "ꯏꯃꯥ, ꯀꯔꯤ ꯑꯥꯒ꯭ꯌꯥ ꯆꯥꯟꯕꯤꯒꯗꯒꯦ?" ꯍꯥꯏ, "ꯆꯪꯉꯛꯎ ꯂꯥꯎ꯫" "ꯏꯃꯥ, ꯀꯔꯤ ꯇꯥꯛꯄꯤꯗꯒꯦ?" "ꯌꯦꯡꯉꯣꯏ, ꯑꯩꯈꯣꯏꯒꯤ ꯉꯥꯏꯁꯦꯟ ꯃꯔꯨꯞ ꯃꯄꯥꯡ ꯔꯩꯃꯦꯛ ꯎꯄꯗꯤꯞꯀꯤ ꯃꯅꯨꯡꯗ ꯃꯌꯥꯝ ꯑꯃ ꯂꯩ꯫ ꯃꯈꯣꯏꯅ ꯂꯩꯕ ꯖꯒꯥ ꯅꯥꯛ ꯑꯗꯨꯗ ꯅꯪ ꯏꯝꯍꯥꯟ ꯑꯃꯗꯤ ꯅꯌꯥꯝꯕ ꯃꯌꯥꯝꯁꯦ ꯃꯁꯤ ꯂꯣꯏꯅꯔꯒ ꯑꯃꯨꯛꯇ ꯄꯨꯔꯒ ꯆꯠꯂꯨ ꯍꯥꯏꯒꯦ ꯍꯥꯏꯅ ꯏꯝꯍꯥꯟꯅ ꯀꯧꯕꯅꯤꯅꯦꯍꯦ꯫ ꯅꯪꯗꯤ ꯅꯄꯥꯝꯕꯣꯝ ꯆꯥꯎꯕ ꯅꯇꯤꯛ ꯂꯩꯕ ꯏꯆꯥꯅꯤ꯫ ꯅꯄꯥꯝꯕꯣꯝꯒꯤ ꯄꯥꯡꯒꯜꯒꯤ ꯃꯇꯦꯡ ꯂꯧ꯫ ꯑꯩꯈꯣꯏꯅ ꯑꯃꯨꯛ ꯍꯟꯅ ꯌꯧꯕꯗ ꯋꯥꯔꯒꯗꯕ ꯃꯐꯝꯁꯤꯡꯗꯣ ꯅꯪ ꯑꯃꯨꯛꯇ ꯄꯨꯔꯒ ꯌꯦꯡꯍꯜꯂꯨ꯫ ꯎꯅꯖꯒꯦꯅꯦ ꯉꯥꯏꯁꯦꯟ ꯃꯔꯨꯞ ꯃꯄꯥꯡꯁꯤꯡꯗꯣ꯫" ꯒꯔꯨꯔ ꯋꯥꯐꯝꯁꯤ ꯇꯥꯔꯕꯗ, "ꯏꯃꯥ, ꯆꯥꯟꯕꯤꯔꯤꯕ ꯀ꯭ꯔꯤꯄꯥꯅꯤ, ꯑꯩ ꯏꯃꯥꯗ ꯋꯥꯐꯝꯁꯤ ꯑꯃꯨꯛꯇ ꯍꯪꯒꯠꯆꯔꯝꯈꯤꯒꯦ꯫" "ꯍꯣ, ꯍꯣ, ꯍꯣ, ꯍꯥꯏꯔꯨꯔꯣ꯫ ꯑꯗꯨꯒꯅꯦ, ꯑꯩꯈꯣꯏ ꯀꯥꯡꯕꯨ ꯆꯠꯅꯅꯕ ꯊꯧꯔꯥꯡ ꯑꯣꯏꯁꯤ꯫" ꯁꯤꯗꯒꯤ ꯒꯔꯨꯔ ꯃꯃꯥꯟ ꯀꯣꯛ ꯅꯣꯟꯖꯔꯝꯃꯒ ꯃꯃꯥ ꯕꯤꯅꯇꯥ ꯂꯩꯕ ꯖꯒꯥ ꯃꯥꯡ ꯆꯪꯁꯤꯟꯖꯔꯛꯇꯅ, "ꯏꯃꯥ, ꯏꯃꯥꯅ ꯉꯁꯤꯁꯦ ꯁꯨꯝ ꯁꯨꯝ ꯑꯣꯏꯅ ꯍꯥꯏꯔꯛꯏ, ꯅꯆꯥ ꯆꯠꯆꯔꯨꯈꯤꯒꯦ꯫" ꯕꯤꯅꯇꯥꯅ, "ꯏꯕꯨꯡꯉꯣ, ꯆꯦꯛꯁꯤꯟꯅ ꯆꯠꯂꯨ꯫ ꯂꯥꯏꯁꯤꯡꯒ ꯌꯦꯛꯅꯔꯨꯅꯨꯀꯣ꯫ ꯀꯩꯗꯧꯉꯩꯗ ꯙꯔꯃꯕꯨ ꯇꯨꯡꯑꯣꯏꯅꯒꯅꯨ, ꯅꯄꯥꯝꯕꯣꯝ ꯆꯥꯎꯔꯦ, ꯅꯇꯤꯛ ꯅꯉꯥ ꯂꯩꯔꯦ ꯍꯥꯏꯗꯅ ꯖꯒꯠꯄꯨ ꯎꯁꯤꯠ ꯊꯑꯣꯏꯗꯕ ꯋꯥꯈꯜ ꯈꯟꯒꯅꯨ꯫ ꯂꯨꯔꯨꯛꯅꯅ ꯆꯠꯂꯨ꯫ ꯐꯅꯤ ꯃꯥ, ꯆꯥꯟꯕꯤꯔꯤꯕ ꯀ꯭ꯔꯤꯄꯥꯅꯤ꯫ ꯑꯗꯨꯗꯤ ꯑꯩ ꯆꯠꯆꯔꯦ ꯍꯥꯏꯗꯅ ꯃꯃꯥꯒꯤ ꯄꯗ ꯙꯨꯂꯤ ꯂꯧꯔꯦ, ꯃꯗꯨꯕꯨ ꯃꯀꯣꯛ ꯊꯛ ꯑꯗꯨꯗ ꯍꯥꯞꯆꯔꯒ ꯍꯥꯏꯒꯠꯂꯛꯇꯅ ꯃꯝꯍꯥꯟ ꯀꯗ꯭ꯔꯨꯒꯤ ꯃꯥꯡ ꯆꯪꯁꯤꯟꯖꯔꯛꯇꯅ, ꯏꯝꯍꯥꯟ, ꯅꯆꯥ ꯂꯥꯛꯆꯔꯦ, ꯆꯠꯅꯅꯕ ꯖꯇ꯭ꯔꯥ ꯑꯣꯏꯔꯁꯤ꯫ ꯑꯣ, ꯅꯨꯡꯉꯥꯏꯔꯦ ꯑꯗꯨꯗꯤ꯫ ꯕꯨꯡꯉꯣ, ꯑꯗꯨꯗꯤ ꯁꯦ, ꯑꯩꯈꯣꯏ ꯃꯌꯥꯝꯁꯤ ꯇꯣꯡꯕ ꯆꯟꯅꯅꯕ ꯅꯪꯒꯤ ꯃꯨꯔꯇꯤꯗꯨ ꯆꯥꯎꯊꯣꯛꯍꯜꯂꯣ꯫ ꯒꯔꯨꯔ ꯆꯥꯟꯕꯤꯔꯤꯕ ꯀ꯭ꯔꯤꯄꯥꯅꯤ ꯍꯥꯏꯗꯅ ꯃꯥꯒꯤ ꯕꯤꯀꯥꯔ ꯑꯉꯛꯄ ꯐꯪꯅ ꯄꯥꯡ ꯃꯌꯥꯝꯗꯨ ꯆꯟꯅꯅꯕ꯫ ꯁꯤꯗꯒꯤ ꯀꯥꯈꯠꯂꯦ ꯀꯗ꯭ꯔꯨ, ꯀꯥꯈꯠꯂꯦ ꯂꯤꯟ ꯃꯌꯥꯝ ꯄꯨꯂꯞ ꯒꯔꯨꯔꯒꯤ ꯅꯝꯖꯥꯡ ꯊꯛ ꯑꯗꯨꯗ꯫ ꯒꯔꯨꯔꯅ ꯃꯌꯥꯝꯁꯤꯡ ꯑꯗꯣ ꯑꯁꯣꯏ ꯑꯉꯥꯝ ꯊꯣꯛꯇꯅꯅꯕ ꯍꯥꯏꯅ ꯃꯇꯨ ꯇꯨꯔꯤꯛꯅ ꯂꯩꯈꯠꯂꯒ ꯄꯝꯕꯥꯜ ꯑꯗꯨꯗ ꯋꯥꯡꯉꯕ ꯆꯥꯎꯔꯕ ꯁꯝꯕꯜ ꯑꯃ ꯐꯖꯅ ꯈꯥꯈ꯭ꯔꯦ꯫ ꯌꯥꯔꯅꯤꯀꯣ ꯏꯝꯍꯥꯟ, ꯌꯥꯔꯦ ꯏꯕꯨꯡꯉꯣ, ꯆꯠꯅꯅꯕ ꯇꯧꯁꯤ꯫ ꯐꯔꯦ, ꯑꯗꯨꯗꯤ ꯑꯩꯅ ꯒꯔꯨꯔ ꯁꯥꯗꯣꯟ ꯑꯅꯤꯅ ꯄ꯭ꯔꯤꯊꯤꯕꯤꯗ ꯚꯥꯔ ꯒꯤꯠꯇ ꯅꯝꯃꯝꯃꯒ ꯄꯥꯡ ꯖꯤꯔ ꯖꯤꯔ ꯄꯥꯏꯈꯠ ꯂꯦꯞꯄ ꯂꯩꯇꯅ ꯔꯩꯃꯦꯛ ꯕꯣꯟꯒꯤ ꯃꯥꯏꯀꯩ ꯇꯝꯅ ꯄꯥꯏꯔꯒ ꯂꯥꯛꯄ ꯃꯇꯝꯗ ꯁꯨꯔꯖꯂꯣꯛ ꯅꯥꯛ ꯅꯛꯁꯤꯜꯂꯛꯄꯗ ꯂꯤꯟ ꯃꯌꯥꯝꯁꯤ ꯅꯨꯃꯤꯠꯀꯤ ꯇꯦꯖ ꯀꯤꯔꯟ ꯑꯗꯨꯅ ꯂꯤꯟ ꯃꯌꯥꯝ ꯑꯁꯦ ꯆꯥꯛꯊꯦꯛꯂꯛꯏ꯫ ꯈꯥꯡꯕ ꯉꯝꯃꯛꯇ꯭ꯔꯦ꯫ ꯃꯌꯥꯝꯗꯨꯒꯤ ꯃꯔꯛꯇ ꯁꯤꯕꯁꯨ ꯌꯥꯎꯔꯛꯏ꯫ ꯃꯥꯡꯉꯦ, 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 ꯃꯥꯡꯉꯦ꯫ ꯃꯇꯧꯗꯨ ꯎꯔꯛꯑꯕꯗ ꯀꯗ꯭ꯔꯨ ꯗꯦꯕꯔꯥꯖ ꯏꯟꯗ꯭ꯔꯕꯨ ꯁ꯭ꯇꯨꯇꯤ ꯀꯠꯆꯔꯛꯑꯦ꯫ ꯗꯦꯕ ꯗꯦꯕ ꯍꯦ ꯏꯟꯗ꯭ꯔꯔꯥꯖ, ꯑꯋꯥꯕ ꯑꯀꯤꯕꯁꯤꯗꯒꯤ ꯑꯃꯨꯛꯇꯗꯤ ꯀꯟꯕꯤꯌꯨ꯫ ꯏꯆꯥꯁꯤꯡ ꯂꯣꯏꯅ ꯁꯤꯕꯗ ꯇꯥꯔꯦꯒꯕ ꯏꯕꯨꯡꯉꯣ꯫ ꯑꯃꯨꯛꯇꯗꯤ ꯀꯟꯕꯤꯌꯨ ꯍꯥꯏꯗꯅ ꯁ꯭ꯇꯨꯇꯤ ꯀꯠꯆꯔꯕꯗ ꯗꯦꯕ ꯄꯨꯔꯟꯗꯔ ꯚꯛꯇꯤꯗ ꯄꯦꯟꯕꯤꯔꯗꯅ ꯃꯥꯒꯤ ꯅꯣꯡ ꯄꯥꯂꯥ ꯃꯔꯤ ꯌꯦꯡꯉꯒ ꯍꯥꯏ, "ꯅꯣꯡ ꯍꯩꯊꯔꯣ, ꯈꯟꯖꯤꯜꯂꯣ ꯅꯨꯃꯤꯠꯀꯤ ꯇꯦꯖ꯫" ꯁꯤꯗꯒꯤꯗꯤ ꯅꯣꯡ ꯄꯥꯂꯥ ꯃꯔꯤꯅ ꯑꯃꯪꯕ ꯅꯣꯡ ꯐꯨꯏ ꯀꯟꯅ ꯍꯧꯔꯛꯇꯅ ꯅꯣꯡꯁꯤ ꯒꯔꯨꯔꯒꯤ ꯅꯝꯖꯥꯡꯗꯨꯗ ꯄ꯭ꯔꯂꯣꯏꯗ ꯍꯩꯊꯔꯛꯄꯗ ꯅꯨꯃꯤꯠꯀꯤ ꯃꯩꯁꯥꯗꯨ ꯏꯪꯉꯦ꯫ ꯅꯣꯡꯅ ꯈꯟꯈ꯭ꯔꯦ ꯑꯁꯥꯕ꯫ ꯁꯨꯝ ꯑꯣꯏꯗꯅ ꯂꯦꯞꯄ ꯂꯩꯇꯅ ꯂꯥꯛꯄꯅ ꯔꯩꯃꯦꯛ ꯕꯣꯜ ꯑꯗꯣ, ꯔꯩꯃꯦꯛ ꯎꯞꯄ ꯗꯤꯞ ꯑꯗꯣ ꯃꯗꯨ ꯌꯧꯔꯛꯑꯗꯅ ꯖꯒꯥꯗꯨꯗ ꯂꯩꯔꯤꯕ ꯃꯔꯨꯞ ꯃꯄꯥꯡ ꯉꯥꯏꯁꯦꯟ ꯄꯨꯝꯅꯃꯛ ꯑꯗꯨꯒ ꯎꯅꯖꯔꯤ꯫ ꯐꯖ ꯐꯖꯔꯕ ꯐꯨꯔꯥ ꯗꯂꯥꯟ, ꯐꯖ ꯐꯖꯔꯕ ꯃꯟꯗꯤꯔ ꯀꯌꯥ ꯆꯠ ꯆꯠꯇꯅ ꯃꯅꯤꯡ ꯇꯝꯅ ꯌꯦꯡꯉꯤ꯫ ꯃꯐꯝ ꯑꯗꯨꯒꯤ ꯐꯖꯕ ꯄꯨꯝꯅꯃꯛ ꯅꯨꯡꯉꯥꯏꯕ ꯋꯥꯔꯤ ꯋꯥꯇꯥꯏ ꯆꯥꯃꯤꯟ ꯊꯛꯃꯤꯟꯅꯗꯅ ꯃꯐꯝꯗꯨꯗ ꯃꯌꯥꯝꯗꯨꯕꯨꯗꯤ ꯂꯣꯏꯅ ꯆꯥꯕ ꯊꯛꯄ ꯍꯔꯥꯎꯃꯤꯟꯅꯕ꯫ ꯒꯔꯨꯔꯗꯤ ꯆꯥꯎ ꯊꯛꯎ ꯀꯔꯤꯝꯇ ꯍꯥꯏꯕꯤꯗꯦ꯫ ꯃꯤꯅꯥꯏꯒꯤ ꯃꯆꯥꯅꯤ, ꯃꯤꯅꯥꯏꯒꯤ ꯚꯥꯞꯇ꯫ ꯑꯃꯔꯣꯝꯗ ꯒꯔꯨꯔꯁꯦ ꯃꯌꯥꯝꯗꯨꯅ ꯌꯦꯡꯕ ꯀꯥꯟꯗꯨꯗ ꯑꯦꯔꯣꯄ꯭ꯂꯦꯟ ꯑꯣꯏꯅ ꯎꯔꯨꯔꯕ꯭ꯔꯥ ꯀꯔꯤꯅꯣ? ꯃꯥꯗꯤ ꯆꯥꯕ ꯍꯩꯔꯝꯃꯣꯏ ꯍꯥꯏꯕꯩ ꯚꯥꯞꯂꯥ? ꯀꯅꯥꯝ ꯅꯤꯡꯁꯤꯡꯕꯤꯗ꯭ꯔꯦ꯫ ꯒꯔꯨꯔꯁꯦ ꯑꯗꯨꯝ ꯆꯥꯗꯅ, ꯆꯥꯁꯦ ꯀꯧꯔꯛꯇ꯭ꯔꯕꯅꯤꯅ ꯑꯗꯨꯝ ꯐꯝꯃꯒ ꯃꯌꯥꯝꯗꯨ ꯉꯥꯏ ꯂꯩ꯫ ꯃꯌꯥꯝꯗꯣ ꯁꯨꯝ ꯑꯣꯏꯗꯅ ꯂꯩꯕꯥꯛ ꯑꯗꯨꯒꯤ ꯃꯅꯨꯡꯗ ꯃꯅꯤꯡ ꯇꯝꯅ ꯅꯨꯡꯉꯥꯏꯕ ꯋꯥꯔꯤ ꯋꯥꯇꯥꯏ ꯆꯥꯗꯅ ꯊꯛꯇꯅ ꯅꯣꯛꯇꯅ ꯈꯦꯗꯅ ꯁꯤꯗꯒꯤ ꯆꯠꯂꯁꯤ꯫ ꯑꯃꯨꯛ ꯆꯠꯂꯝꯗꯥꯏꯒꯤ ꯃꯇꯝ꯫ ꯀꯗ꯭ꯔꯨꯅ, "ꯏꯕꯨꯡꯉꯣ, ꯁꯦ, ꯏꯆꯥꯒꯤ ꯅꯄꯥꯟꯗꯒꯤ ꯐꯖꯈ꯭ꯔꯕ ꯃꯐꯝ ꯑꯁꯦ ꯂꯥꯏꯅ ꯌꯧꯕ ꯉꯝꯃꯦ꯫ ꯁꯦ, ꯑꯇꯣꯞꯄ ꯗꯤꯞ ꯑꯃꯗ ꯑꯃꯨꯛ ꯆꯠꯁꯤ꯫ ꯐꯖ ꯐꯖꯕ ꯗꯤꯞꯁꯤꯡꯒꯤ ꯐꯖꯕꯗꯣ ꯅꯨꯃꯤꯠꯁꯤꯅ ꯇꯥꯗ꯭ꯔꯤꯉꯩ ꯌꯦꯡꯍꯧꯔꯨꯁꯤ ꯏꯕꯨꯡꯉꯣ꯫ ꯆꯠꯅꯅꯕ ꯊꯧꯔꯥꯡ ꯑꯣꯏꯁꯤ, ꯆꯠꯁꯤ꯫" ꯒꯔꯨꯔꯁꯤ ꯄꯨꯛꯅꯤꯡꯗ ꯍꯥꯏ ꯍꯥꯏ, ꯀꯩꯅꯣ ꯇꯧꯔꯨꯁꯤ꯫ ꯑꯩꯗꯤ ꯀꯔꯤꯝ ꯆꯥꯗ꯭ꯔꯤ꯫ ꯍꯧꯖꯤꯛꯄꯨ ꯗꯤꯞꯁꯤ ꯌꯧꯔꯦ, ꯑꯇꯣꯞꯄ ꯗꯤꯞ ꯑꯃꯗꯁꯨ ꯑꯃꯨꯛꯀ ꯆꯠꯁꯤ꯫ ꯐꯔꯦ, ꯏꯃꯥꯅ ꯍꯥꯏꯕ ꯋꯥꯅꯤ, ꯏꯟꯕ ꯇꯥꯕꯅꯤ ꯈꯜꯂꯒ ꯒꯔꯨꯔ ꯊꯣꯏꯗꯣꯛꯅ ꯅꯠꯇꯕ ꯋꯥꯈꯜ ꯈꯜꯂꯨꯗꯅ ꯄꯨ ꯂꯥꯛꯑꯦ꯫ ꯁꯨꯝꯗꯧꯗꯅ ꯑꯇꯣꯞ ꯑꯇꯣꯞꯄ ꯗꯤꯞ ꯗꯤꯞ ꯃꯐꯝ ꯑꯍꯨꯝ ꯃꯔꯤ ꯍꯦꯟꯅ ꯆꯠꯂꯨ ꯆꯠꯂꯨ ꯍꯥꯏꯗꯅ ꯀꯗ꯭ꯔꯨꯅ ꯈꯨꯗꯣꯝꯕꯤꯅ ꯊꯤꯟ ꯊꯤꯟꯕ ꯃꯥꯏꯀꯩꯗ ꯄꯥꯏꯔꯨꯔꯒ ꯅꯨꯃꯤꯠꯅ ꯇꯥꯔꯛꯄꯒ ꯏꯔꯣꯏꯅꯅ ꯃꯌꯨꯝ ꯌꯧꯔꯛꯇꯅ ꯃꯥꯒꯤ ꯃꯥꯒꯤ ꯖꯒꯥ ꯖꯒꯥ ꯂꯣꯏꯅ ꯆꯪꯅꯈ꯭ꯔꯦ꯫ ꯆꯪꯁꯤꯜꯂꯛꯇꯅ ꯒꯔꯨꯅ ꯃꯃꯥꯒꯤ ꯆꯣꯔꯣꯟꯗꯨꯗ, "ꯏꯃꯥ, ꯕꯤꯅꯇꯥꯅꯤ ꯏꯕꯨꯡꯉꯣ, ꯏꯆꯥ ꯌꯧꯔꯛꯑꯦꯗꯅ꯫" "ꯌꯧꯖꯔꯛꯏ ꯏꯃꯥ꯫" "ꯏꯃꯥ, ꯉꯁꯤ ꯏꯃꯥꯅ ꯈꯜꯂꯤꯕ ꯋꯥꯈꯜꯁꯤ꯫" "ꯏꯕꯨꯡꯉꯣ, ꯏꯆꯥ ꯀꯩꯗꯧꯔꯒꯦ?" "ꯏꯃꯥ, ꯏꯃꯥꯟꯒꯤ ꯊꯃꯣꯏꯁꯤ ꯌꯦꯡꯕ ꯅꯨꯡꯉꯥꯏꯇꯦꯗ꯫" "ꯅꯠꯇꯦ, ꯀꯔꯤ ꯍꯥꯏꯔꯛꯑꯒꯦ ꯏꯆꯥꯗ?" "ꯏꯃꯥ, ꯏꯃꯥꯅ ꯉꯁꯤꯁꯤ ꯔꯩꯃꯦꯛ ꯎꯄꯗꯤꯞ ꯆꯠꯁꯦꯅ ꯇꯥꯛꯄꯤꯔꯦ꯫ ꯃꯥꯒꯤ ꯃꯆꯥ ꯃꯌꯥꯝꯗꯣ ꯃꯗꯨ ꯂꯣꯏꯅꯔꯒ ꯆꯠꯂꯦ꯫ ꯃꯐꯝꯗꯨꯗ ꯃꯌꯥꯝ ꯆꯥꯏ ꯊꯛꯏ, ꯍꯔꯥꯎ ꯇꯌꯥꯝ, ꯋꯥꯔꯤ ꯋꯥꯇꯥꯏ꯫ ꯅꯆꯥ ꯑꯩꯕꯨꯗꯤ ꯀꯔꯤꯝꯇ ꯆꯥꯎ ꯊꯛꯎ ꯍꯥꯏꯕꯤꯗꯕ꯫ ꯂꯝꯍꯥꯡꯗꯨꯗ ꯃꯈꯣꯏ ꯃꯌꯥꯝꯕꯨ ꯍꯣꯜꯂꯛꯄ ꯒꯥꯔꯤ ꯑꯣꯏꯅ ꯅꯤꯡ ꯑꯩꯕꯨ ꯑꯗꯨꯝ ꯂꯩꯍꯜꯂꯤ, ꯆꯪꯉꯛꯎ ꯐꯝꯁꯦꯁꯨ ꯍꯥꯏꯗꯦ꯫ ꯑꯗꯨꯗ ꯄꯨꯡ 3-4 ꯍꯦꯟꯅ ꯆꯥꯗꯅ ꯊꯛꯇꯅ ꯅꯣꯛꯈꯦꯗꯅ ꯅꯨꯡꯉꯥꯏ ꯂꯩꯔꯕ ꯃꯇꯨꯡꯗ ꯑꯃꯨꯛ ꯊꯣꯛꯂꯛꯑꯕꯗ ꯏꯃꯥꯟꯗꯨꯅ ꯅꯨꯃꯤꯠ ꯇꯥꯒꯗꯧꯕ ꯋꯥꯠꯂꯤ, ꯑꯇꯣꯞꯄ ꯗꯤꯞ ꯈꯔꯒꯁꯨ ꯆꯠꯂꯨꯈꯤꯁꯦꯗꯅ ꯏꯃꯥ ꯗꯤꯞ ꯗꯤꯞ ꯑꯍꯨꯝ ꯃꯔꯤ ꯑꯃꯁꯨ ꯀꯣꯏꯅ ꯀꯣꯏꯅ ꯄꯨꯔꯒ ꯆꯠꯂꯨꯔꯦ꯫ ꯏꯃꯥ, ꯅꯆꯥꯗꯤ ꯅꯣꯡꯉꯥꯟꯕꯗꯒꯤ ꯀꯔꯤꯒꯨꯝꯕ ꯑꯃꯠꯇꯁꯨ ꯆꯥꯗ꯭ꯔꯤ, ꯂꯥꯝꯕꯅꯗꯤ ꯍꯦꯟꯅꯤ ꯏꯃꯥ꯫ ꯏꯃꯥꯅ ꯈꯜꯂꯤꯕ ꯋꯥꯈꯜꯁꯤ ꯐꯔꯕꯁꯨ ꯐꯠꯇꯕ ꯇꯥꯔꯕꯁꯨ ꯑꯩꯁꯤ ꯏꯃꯥ ꯄꯣꯛꯃꯤꯟꯅꯗꯦ ꯍꯥꯏꯕꯒꯤ ꯋꯥ ꯈꯛꯇꯅꯤ꯫ ꯑꯩꯁꯨ ꯃꯆꯥꯅꯤ꯫ ꯃꯆꯥ ꯃꯌꯥꯝꯗꯨꯕꯨꯗꯤ ꯄꯤꯖꯗꯅ ꯄꯤꯊꯛꯇꯅ ꯇꯧꯔꯒ ꯑꯩꯕꯨꯅ ꯀꯔꯤꯝꯇ ꯐꯝꯁꯤ ꯐꯥꯎꯕ ꯍꯥꯏꯕꯤꯗꯅ ꯏꯃꯥ, ꯏꯃꯥꯒꯤ ꯄꯨꯛꯆꯦꯜꯁꯤ ꯀꯔꯤ ꯃꯇꯧ ꯀꯧꯕꯒꯦꯅꯦ ꯏꯃꯥ? ꯒꯔꯨꯔ ꯃꯆꯥꯒꯤ ꯋꯥꯗꯨ ꯇꯥꯔꯕꯗ ꯕꯤꯅꯇ ꯃꯃꯤꯠꯇ ꯃꯄꯤ ꯇꯔꯪ ꯇꯔꯪ ꯆꯦꯟꯊꯔꯒ, ꯏꯕꯨꯡꯉꯣ, ꯃꯁꯤꯅꯤꯅꯦꯍꯦ ꯃꯤꯅꯥꯏꯒꯤ ꯃꯄꯣꯛ ꯍꯥꯏꯕꯗꯣ꯫ ꯄ꯭ꯔꯥꯅꯕꯥꯄꯨ ꯏꯃꯥꯒꯤ ꯒꯔꯨ꯫ ꯀꯩꯅꯣ ꯏꯃꯥꯅ ꯇꯥꯛꯄꯤꯔꯤꯕꯁꯤ? ꯏꯕꯨꯡꯉꯣ, ꯏꯃꯥꯁꯦ ꯃꯤꯅꯥꯏꯅꯦ꯫ ꯏꯃꯥꯅ ꯃꯤꯅꯥꯏ ꯑꯣꯏꯔꯕꯅꯤꯅ ꯃꯤꯅꯥꯏꯒꯤ ꯃꯆꯥꯗꯤ ꯅꯪꯁꯨ ꯃꯤꯅꯥꯏꯅꯦ ꯀꯣ ꯏꯃꯥꯒꯤ ꯒꯔꯨ꯫ ꯃꯤꯅꯥꯏꯒꯤ ꯃꯄꯣꯛ ꯍꯥꯏꯕꯁꯤꯗꯤ ꯃꯄꯨꯒꯤ ꯌꯥꯊꯪ ꯏꯟꯕ ꯇꯥꯕ꯫ ꯃꯔꯝ ꯑꯗꯨꯅꯅꯦ ꯏꯆꯥꯅ ꯉꯁꯤ ꯑꯋꯥ ꯃꯩꯁꯥ ꯂꯥꯡꯉꯦꯗꯅ ꯏꯃꯥꯒꯤ ꯃꯥꯡꯗ ꯅꯄꯤ ꯇꯔꯪ ꯁꯤꯟꯊꯔꯒ ꯇꯝꯃꯔꯤꯕ ꯄꯥꯎ꯫ ꯍꯧꯖꯤꯛꯄꯨ ꯏꯃꯥꯅ ꯏꯆꯥꯒꯤꯗꯃꯛ ꯀꯔꯤ ꯃꯇꯦꯡ ꯄꯥꯡꯕ ꯉꯝꯒꯗꯒꯦꯅꯦ? ꯏꯃꯥꯒꯤ ꯒꯔꯨ꯫ ꯃꯁꯤꯅꯦ ꯏꯃꯥꯒꯤ ꯄꯨꯟꯁꯤꯅ ꯀꯨꯏꯔꯕ ꯃꯇꯝꯁꯦ ꯂꯦꯜꯂꯛꯏꯕ ꯅꯨꯡꯉꯥꯁꯦ꯫ ꯏꯆꯥꯒꯤꯗꯃꯛ ꯏꯃꯥꯅ ꯑꯔꯩꯕ ꯈꯤꯇꯪ ꯄꯨꯊꯣꯛꯀꯦ꯫ ꯁꯦ, ꯏꯃꯥ ꯏꯆꯥ ꯃꯁꯤ ꯆꯥꯃꯤꯟꯅꯔꯁꯤꯀꯣ꯫ ꯒꯔꯨꯅ, ꯅꯠꯇꯦ, ꯅꯠꯇꯦ, ꯏꯃꯥ꯫ ꯏꯃꯥꯅ ꯇꯥꯛꯄꯤꯔꯤꯕ ꯋꯥꯐꯝꯁꯦ ꯅꯆꯥ ꯚꯥꯞ ꯇꯥꯕ ꯉꯝꯗꯦ, ꯏꯃꯥ꯫ ꯀꯩꯅꯣ ꯏꯃꯥꯅ ꯇꯥꯛꯄꯤꯔꯤꯕꯁꯤꯕꯨ? ꯏꯃꯥꯕꯨ ꯃꯤꯅꯥꯏꯅꯤ ꯍꯥꯏꯔꯤꯕꯁꯤꯕꯨ ꯀꯅꯥꯒꯤ ꯃꯤꯅꯥꯏꯅꯣꯅꯦ, ꯏꯃꯥ? ꯏꯃꯥꯟ ꯑꯃꯗꯤ ꯏꯃꯥ ꯏꯆꯤꯜ ꯏꯅꯥꯎꯅꯤ ꯍꯥꯏꯕ ꯇꯥꯏꯅꯦ꯫ ꯃꯆꯤꯟ ꯃꯅꯥꯎ ꯕꯥꯔꯤ ꯁꯝꯕꯟꯙꯤꯗꯕꯨ ꯀꯅꯥꯅ ꯀꯅꯥꯒꯤ ꯃꯤꯅꯥꯏ ꯍꯥꯏꯕ ꯑꯃ ꯑꯃꯨꯛ ꯂꯩꯕꯔꯅꯤ, ꯏꯃꯥ? ꯃꯤꯅꯥꯏꯒꯤ ꯑꯔꯊꯁꯤꯕꯨ? ꯏꯃꯥ, ꯋꯥꯔꯤꯁꯤ ꯌꯥꯝꯅ ꯁꯥꯡꯈ꯭ꯔꯦꯅꯦ ꯕꯥꯄꯨ꯫ ꯒꯔꯨꯅ, ꯏꯃꯥ, ꯍꯥꯏꯕꯤꯌꯨ, ꯍꯥꯏꯕꯤꯌꯨ ꯏꯃꯥ, ꯀꯔꯤ ꯋꯥꯔꯤ ꯄꯨꯝꯅꯃꯛ ꯑꯗꯣ? ꯉꯁꯤꯗꯤ ꯅꯆꯥ ꯆꯥꯎꯔꯦ, ꯋꯥꯔꯤꯗꯨ ꯂꯤꯕꯤꯌꯨ꯫ ꯀꯔꯤ ꯃꯔꯝꯗꯒꯤ ꯏꯃꯥꯅ ꯃꯤꯅꯥꯏ ꯑꯣꯏꯈꯤꯕ? ꯂꯤꯗꯕ ꯌꯥꯔꯣꯏꯗꯧꯔꯦ ꯕꯤꯅꯇꯥ꯫ ꯃꯆꯥꯒꯤ ꯃꯐꯝ ꯑꯗꯨꯗ ꯊꯣꯛꯈꯤꯕ ꯋꯥꯔꯤ ꯄꯨꯝꯅꯃꯛꯁꯤꯡ ꯑꯗꯣ ꯑꯃ ꯆꯤꯠꯊꯗꯅ ꯂꯣꯏꯅ ꯂꯤꯔꯛꯑꯦ꯫ ꯀꯔꯤꯁꯨ ꯂꯩꯇꯕ ꯋꯥꯍꯧꯗꯒꯤ ꯏꯃꯥ ꯃꯤꯅꯥꯏ ꯑꯣꯏꯈꯤꯌꯦ ꯏꯕꯨꯡꯉꯣ꯫ ꯃꯔꯝ ꯑꯗꯨꯅ ꯃꯤꯅꯥꯏꯅꯤꯅ ꯃꯄꯨ ꯃꯥꯒꯤ ꯌꯥꯊꯪ ꯏꯟꯕꯇꯅꯤ ꯃꯥꯒꯤ ꯊꯧ ꯑꯣꯏ꯫ ꯁꯥꯡꯉꯕ ꯄꯨꯟꯁꯤꯁꯦ ꯂꯦꯜꯂꯛꯏꯌꯦ ꯏꯃꯥꯒꯤ ꯕꯥꯄꯨ꯫ ꯋꯥꯔꯤꯗꯨ ꯇꯥꯔꯕꯗ ꯒꯔꯨꯔꯁꯦ ꯏꯟꯗ꯭ꯔꯤ ꯅꯦꯛꯅ ꯁꯥꯎꯔꯛꯑꯦ꯫ ꯏꯃꯥ! ꯋꯥꯐꯝꯁꯤꯕꯨ ꯏꯃꯥꯅ ꯅꯍꯥꯟꯈꯩ ꯅꯆꯥꯗ ꯇꯥꯛꯊꯣꯛꯇꯅ ꯇꯨꯃꯤꯟꯅꯗ ꯂꯩꯕꯤꯔꯝꯃꯤꯕꯁꯤꯕꯨ? ꯏꯃꯥ, ꯍꯥꯏꯕꯤꯌꯨ, ꯍꯥꯏꯕꯤꯌꯨ, ꯀꯔꯤ ꯇꯧꯔꯒ ꯃꯤꯅꯥꯏꯁꯤꯗꯒꯤ ꯀꯣꯛꯀꯅꯤ? ꯏꯕꯨꯡꯉꯣ, ꯃꯤꯅꯥꯏꯗꯒꯤ ꯀꯣꯛꯅꯅꯕ ꯄ꯭ꯔꯇꯤꯀꯥꯔꯗꯤ ꯏꯃꯥꯁꯨ ꯈꯪꯗꯦꯕꯨ꯫ ꯃꯇꯝ ꯑꯃꯗꯗꯤ ꯅꯌꯥꯝꯕꯨꯡ ꯑꯔꯨꯟꯅ ꯍꯥꯏꯔꯝꯕ ꯂꯩ, ꯅꯣꯡꯃꯩꯆꯥꯒꯤ ꯅꯄꯥꯝꯕꯨꯡꯒꯤ ꯄꯥꯡꯒꯟꯗꯒꯤ ꯅꯃꯥꯟꯒꯤ ꯃꯤꯅꯥꯏ ꯅꯥꯏꯃꯟ ꯁꯣꯏꯗꯅ ꯏꯆꯥꯒꯤ ꯅꯄꯥꯝꯕꯣꯝꯅ ꯍꯜꯂꯕ ꯉꯝꯒꯅꯤ ꯍꯥꯏꯗꯅ ꯅꯌꯥꯝꯕꯨꯡ ꯑꯔꯨꯟꯅ ꯇꯥꯛꯄꯤꯔꯝꯃꯤ ꯏꯃꯥꯒꯤ ꯏꯕꯨꯡꯉꯣ꯫ ꯍꯧꯖꯤꯛꯁꯤꯗ ꯏꯆꯥꯒꯤ ꯅꯄꯥꯅ ꯏꯃꯥꯒꯤ ꯌꯣꯜꯂꯤꯡꯁꯦ ꯊꯥꯗꯠꯄ ꯅꯠꯇꯅ ꯀꯅꯥꯅ ꯊꯥꯗꯠꯄ ꯉꯝꯃꯨꯔꯒꯅꯤ? ꯒꯔꯨꯅ, "ꯑꯣ, ꯑꯗꯨꯗꯤ ꯏꯃꯥꯁꯦ ꯀꯞꯄꯤꯔꯒꯅꯨ, ꯀꯞꯄꯤꯔꯒꯅꯨ ꯏꯃꯥ, ꯏꯃꯥꯒꯤꯗꯃꯛ ꯅꯆꯥ ꯂꯩꯔꯤꯕꯁꯤꯗꯤ꯫ ꯁꯦ, ꯍꯧꯖꯤꯛꯃꯛ ꯏꯃꯥ ꯏꯃꯥꯒꯤ ꯖꯒꯥ ꯅꯥꯛꯇ ꯆꯠꯀꯦ꯫ ꯀꯔꯤ ꯇꯧꯔꯒ ꯏꯃꯥꯒꯤ ꯃꯤꯅꯥꯏ ꯅꯥꯏꯃꯟ ꯍꯟꯕ ꯌꯥꯒꯗꯒꯦ ꯍꯥꯏꯕꯁꯦ ꯅꯆꯥ ꯍꯪꯖꯔꯨꯔꯒꯦ ꯏꯃꯥ꯫" ꯕꯤꯅꯇꯥꯅ, "ꯏꯕꯨꯡꯉꯣ, ꯉꯁꯤꯒꯤꯗꯤ ꯅꯨꯃꯤꯠ ꯇꯥꯔꯦ꯫ ꯅꯨꯃꯤꯠ ꯇꯥꯔꯦ, ꯇꯣꯛꯑꯣ꯫ ꯂꯝꯁꯥꯡ ꯑꯃ ꯆꯠꯂꯨꯕꯒꯤ ꯋꯥꯔꯔꯤꯅꯤ, ꯉꯁꯤꯒꯤꯗꯤ ꯄꯣꯊꯥꯔꯣ, ꯍꯌꯦꯡ ꯑꯉꯟꯕꯗ ꯅꯝꯍꯥꯟꯒꯤ ꯅꯥꯛꯇ ꯏꯆꯥꯅ ꯍꯪꯅꯤꯡꯉꯤꯕ ꯋꯥꯍꯪꯗꯣ ꯍꯪꯉꯣ, ꯉꯁꯤꯒꯤꯗꯤ ꯏꯃꯥꯅ ꯍꯥꯏꯕ ꯏꯜꯂꯨ, ꯄꯣꯊꯥꯔꯣ, ꯆꯠꯈ꯭ꯔꯒꯅꯨ ꯏꯃꯥꯒꯤ ꯏꯕꯨꯡꯉꯣ꯫" ꯒꯔꯨꯔ ꯃꯃꯥꯅ ꯍꯥꯏꯕꯗꯣ ꯇꯥꯗꯅ, "ꯐꯔꯦ ꯏꯃꯥ, ꯑꯗꯨꯗꯤ ꯍꯌꯦꯡꯗꯤ ꯑꯩ ꯁꯣꯏꯗꯅ ꯏꯃꯥꯟ ꯎꯅꯗꯅ ꯏꯃꯥꯟꯒꯤ ꯃꯤꯅꯥꯏꯁꯤꯗꯒꯤ ꯀꯣꯛꯅꯅꯕ ꯅꯤꯌꯣꯝ ꯄꯨꯝꯅꯃꯛꯇꯣ ꯑꯩ ꯍꯪꯖꯔꯅꯤ" ꯍꯥꯏꯗꯅ ꯅꯨꯃꯤꯠꯇꯣ ꯑꯍꯤꯡ ꯂꯦꯜꯂꯤ꯫ ꯃꯃꯥ ꯃꯆꯥ ꯑꯔꯩꯕ ꯈꯔꯗꯨꯅ ꯆꯥꯃꯤꯟꯅꯩ, ꯊꯛꯃꯤꯟꯅꯩ꯫ ꯕꯤꯅꯇꯥ ꯃꯗꯨ ꯆꯥꯔꯦ, ꯊꯛꯑꯦ, ꯄꯣꯊꯥꯗꯨꯅ ꯂꯩꯊꯣꯛꯄ ꯌꯥꯕ ꯅꯠꯇꯦ꯫ ꯃꯆꯦꯝ ꯀꯗ꯭ꯔꯨꯒꯤ ꯅꯥꯛꯇ ꯆꯠꯂꯤ, ꯑꯋꯥꯠ ꯑꯄꯥ, ꯃꯈꯣꯡ ꯃꯈꯨꯠ ꯍꯥꯝꯕꯤꯒꯗꯧꯕ, ꯑꯗꯨꯗꯒꯤ ꯅꯨꯃꯤꯗꯥꯡꯒꯤ ꯁꯦꯕꯥ ꯂꯪꯕ ꯄꯨꯝꯅꯃꯛ ꯃꯗꯨ ꯂꯣꯏꯔꯕ ꯇꯨꯡꯗ ꯀꯗ꯭ꯔꯨꯅ ꯁꯩꯖꯥ ꯀꯥꯈꯠꯂꯒ ꯄꯣꯊꯥꯈ꯭ꯔꯕ ꯃꯇꯨꯡꯗ ꯍꯜꯂꯛꯏ ꯕꯤꯅꯇꯥ꯫ ꯁꯨꯃꯣꯏꯗꯅ ꯑꯍꯤꯡ ꯄꯣꯊꯥꯏ꯫ ꯅꯣꯡꯉꯥꯜꯂꯦ꯫ ꯑꯉꯟꯕꯗ ꯒꯔꯨꯔ ꯑꯌꯨꯛꯀꯤ ꯄꯥꯡꯒꯗꯕ ꯄ꯭ꯔꯥꯇ ꯀꯔꯃ ꯀ꯭ꯔꯤꯌꯥ ꯄꯨꯝꯅꯃꯛ ꯂꯣꯏꯔꯨꯔꯒ ꯍꯥꯏꯒꯠꯆꯔꯛꯏ꯫ ꯃꯃꯥꯟ ꯀꯗ꯭ꯔꯨ ꯂꯩꯕ ꯖꯒꯥ ꯃꯥꯡ ꯆꯪꯁꯤꯟꯖꯔꯛꯇꯅ ꯈꯨꯗꯛ ꯈꯨꯠ ꯂꯣꯟꯅꯖꯔꯒ, "ꯏꯃꯥꯟ, ꯅꯆꯥ ꯂꯥꯛꯆꯩ, ꯆꯣꯔꯣꯡ ꯈꯨꯔꯨꯝꯖꯔꯤ꯫ ꯏꯕꯨꯡꯉꯣ, ꯏꯃꯥꯒꯤ ꯒꯔꯨꯔ, ꯏꯃꯥꯟꯗ ꯀꯔꯤ ꯍꯥꯏꯅꯤꯡꯉꯤ? ꯍꯥꯏꯌꯨ ꯇꯥꯁꯤ꯫" "ꯏꯃꯥꯟ, ꯏꯃꯥꯟꯒꯤ ꯏꯃꯥꯅ ꯑꯣꯏꯔꯤꯕ ꯃꯤꯅꯥꯏꯒꯤ ꯅꯥꯏꯃꯟꯁꯤ ꯀꯩꯗꯧꯔꯒ ꯃꯤꯅꯥꯏꯁꯤ ꯀꯣꯛꯀꯗꯒꯦ ꯏꯃꯥ? ꯃꯗꯨꯒꯤ ꯃꯤꯅꯥꯏ ꯅꯥꯏꯃꯟ ꯀꯣꯛꯅꯅꯕ ꯅꯤꯌꯣꯝ ꯑꯗꯨ ꯑꯃꯨꯛꯇ ꯇꯥꯛꯄꯤꯌꯨ ꯍꯥꯏꯖꯒꯦꯗꯅ ꯅꯆꯥ ꯏꯃꯥꯟꯒꯤ ꯆꯣꯔꯣꯟ ꯈꯨꯔꯨꯝꯖꯒꯦ ꯂꯥꯛꯆꯔꯤ ꯏꯃꯥ꯫ ꯏꯃꯥꯒꯤ ꯃꯤꯅꯥꯏꯁꯦ ꯌꯥꯔꯒꯗꯤ ꯑꯃꯨꯛꯇꯗꯤ ꯀꯣꯛꯄꯤꯌꯨ꯫ ꯀꯗ꯭ꯔꯨ ꯃꯥꯏꯊꯣꯡ ꯊꯦꯛꯂꯣꯛ ꯉꯥꯏꯍꯥꯛ ꯋꯥꯈꯜ ꯑꯣꯏꯔꯨꯔꯒ ꯏꯕꯨꯡꯉꯣ꯫ ꯒꯔꯨ, ꯏꯃꯥ, ꯅꯪꯅ ꯅꯃꯥꯒꯤ ꯃꯤꯅꯥꯏꯁꯤ ꯀꯣꯛꯍꯜꯂꯒꯦ ꯁꯤꯅꯤꯅꯦ꯫ ꯏꯃꯥꯟ, ꯍꯣꯏ, ꯏꯃꯥꯅ ꯇꯥꯛꯄꯤꯕ ꯋꯥꯐꯝ ꯊꯧꯖꯥꯟꯗꯨ ꯂꯩꯔꯒꯗꯤ ꯏꯃꯥꯒꯤ ꯃꯤꯅꯥꯏꯁꯦ ꯏꯃꯥ ꯑꯍꯜ ꯑꯣꯏꯁꯤꯜꯂꯛꯑꯦ, ꯃꯆꯥ ꯑꯩ ꯆꯥꯎꯔꯛꯑꯦ, ꯏꯃꯥꯒꯤ ꯑꯋꯥꯕ ꯃꯇꯧꯁꯦ ꯌꯦꯡꯕ ꯅꯨꯡꯉꯥꯏꯇ꯭ꯔꯦ ꯏꯃꯥ꯫ ꯃꯔꯝ ꯑꯗꯨꯅ ꯌꯥꯔꯒꯗꯤ ꯏꯃꯥꯒꯤ ꯑꯋꯥꯕꯁꯦ ꯑꯃꯨꯛꯇꯪ ꯀꯣꯛꯄ ꯉꯝꯃꯒꯗ꯭ꯔꯥ ꯍꯥꯏꯅ ꯈꯟ ꯏꯃꯥꯟꯒꯤ ꯆꯣꯔꯣꯟꯗ ꯋꯥꯐꯝꯁꯤꯃꯇꯪ ꯍꯪꯒꯠꯆꯔꯨꯒꯦ ꯅꯆꯥ ꯂꯥꯛꯆꯔꯤ ꯏꯃꯥꯟ꯫ ꯌꯥꯔꯒꯗꯤ ꯏꯃꯥꯒꯤ ꯃꯤꯅꯥꯏ ꯅꯥꯏꯃꯟꯁꯦ ꯀꯣꯛꯅꯅꯕ ꯄ꯭ꯔꯇꯤꯀꯥꯔꯁꯤꯃꯇꯪ ꯅꯆꯥꯗ ꯇꯥꯛꯄꯤꯌꯨꯅꯦ ꯏꯃꯥ꯫ ꯀꯗ꯭ꯔꯨꯅ ꯏꯕꯨꯡꯉꯣ, ꯑꯗꯨꯗꯤ ꯌꯦꯡꯉꯣꯏ꯫ ꯁꯦ, ꯆꯠꯂꯣ꯫ ꯁꯔꯒꯒꯤ ꯑꯃ꯭ꯔꯤꯇꯗꯣ, ꯍꯣꯏ, ꯃꯗꯨ ꯏꯃꯥꯗ ꯄꯤꯌꯨ꯫ ꯑꯃ꯭ꯔꯤꯇꯗꯣ ꯃꯗꯨꯕꯨ ꯄꯣꯔꯛꯇꯅ ꯏꯃꯥꯟꯒꯤ ꯏꯄꯝꯗ ꯍꯦꯛ ꯁꯤꯟꯅꯕ ꯉꯝꯃꯕ, ꯅꯃꯥꯒꯤ ꯃꯤꯅꯥꯏ ꯌꯣꯜꯍꯤꯡ ꯑꯃ꯭ꯔꯤꯇꯗꯨ ꯄꯤꯔꯕ ꯃꯤꯀꯨꯞꯇ ꯀꯣꯛꯏ ꯍꯥꯏꯅ ꯈꯜꯂꯣꯀꯣ ꯒꯔꯨꯔ꯫ ꯑꯃ꯭ꯔꯤꯇꯗꯨꯅ ꯍꯦꯛ ꯄꯤꯕ ꯉꯝꯗ꯭ꯔꯕ, ꯅꯃꯥꯕꯨ ꯀꯩꯗꯧꯉꯩꯗ ꯏꯃꯥꯟꯒꯤ ꯃꯤꯅꯥꯏ ꯊꯧꯔꯤꯁꯤꯗꯒꯤ ꯊꯥꯗꯠꯄ ꯌꯥꯔꯣꯏ꯫ ꯒꯔꯨꯔꯁꯤ ꯃꯥꯏꯊꯣꯡ ꯇꯦꯠ ꯂꯨꯏ꯫ ꯉꯥꯏꯍꯥꯛ ꯈꯜꯂꯤ꯫ ꯐꯔꯦ ꯃꯍꯥꯟ, ꯑꯃ꯭ꯔꯤꯇꯁꯤꯅ ꯄꯤꯔꯒꯗꯤ ꯁꯣꯏꯗꯅ ꯏꯃꯥꯒꯤ ꯃꯤꯅꯥꯏꯁꯤ ꯁꯣꯏꯗꯅ ꯀꯣꯛꯀꯅꯤ ꯏꯕꯨꯡꯉꯣ꯫ ꯐꯔꯦ ꯃꯍꯥꯟ, ꯑꯗꯨꯗꯤ ꯑꯩ ꯆꯠꯆꯔꯦ ꯍꯥꯏꯗꯅ ꯀꯗ꯭ꯔꯨꯕꯨ ꯀꯣꯛ ꯅꯣꯟ ꯈꯨꯔꯨꯝꯖꯔꯝꯃꯒ ꯍꯥꯏꯒꯠꯂꯛꯏ꯫ ꯃꯃꯥ ꯕꯤꯅꯇ ꯂꯩꯕ ꯖꯒꯥ ꯃꯥꯡ ꯆꯪꯁꯤꯟꯖꯔꯛꯇꯅꯤ ꯏꯃꯥ꯫ ꯕꯤꯅꯇꯥꯅ ꯏꯕꯨꯡꯉꯣ, ꯀꯔꯤ ꯍꯥꯏ ꯏꯃꯥꯗ? ꯏꯃꯥ, ꯉꯔꯥꯡꯒꯤ ꯋꯥꯐꯝꯗꯣ ꯅꯆꯥ ꯒꯔꯨꯔ ꯆꯠꯇꯅ ꯍꯪꯒꯠꯆꯔꯨꯔꯦ ꯏꯃꯥꯟꯗ꯫ ꯀꯔꯤ ꯍꯥꯏꯔꯛꯑꯦ ꯅꯃꯥꯅ? ꯏꯃꯥ, ꯁꯔꯒꯒꯤ ꯑꯃ꯭ꯔꯤꯇꯗꯣ ꯄꯣꯔꯛꯇꯅ ꯄꯤꯌꯨ꯫ ꯏꯝꯍꯥꯟꯗ꯫ ꯑꯃ꯭ꯔꯤꯠ ꯑꯗꯨꯕꯨ ꯍꯦꯛ ꯄꯣꯔꯛꯇꯅ ꯏꯝꯍꯥꯟꯒꯤ ꯈꯨꯠꯇ ꯍꯦꯛ ꯁꯤꯟꯅꯔꯔꯕ꯫ ꯅꯃꯥꯏ ꯃꯤꯅꯥꯏ ꯌꯣꯜꯍꯤꯡ ꯀꯣꯛꯏ ꯍꯥꯏꯅ ꯇꯥꯛꯄꯤꯔꯛꯏ ꯏꯃꯥ꯫ ꯃꯔꯝ ꯑꯗꯨꯅ ꯁꯔꯒ ꯇꯥꯅ ꯆꯠꯂꯒ ꯑꯃ꯭ꯔꯤꯇ ꯂꯧꯔꯨꯕ ꯍꯥꯏꯕꯁꯤ ꯅꯠꯇꯅꯗꯤ ꯃꯥꯒꯤ ꯃꯤꯅꯥꯏꯁꯦ ꯀꯣꯛꯄ ꯌꯥꯔꯣꯏꯗꯧꯔꯤ꯫ ꯃꯔꯝ ꯑꯗꯨꯅ ꯏꯃꯥ, ꯑꯃ꯭ꯔꯤꯇꯗꯣ ꯁꯔꯒꯗꯒꯤ ꯂꯧꯕ ꯆꯠꯄ ꯍꯥꯏꯕꯁꯦ ꯑꯆꯧꯕ ꯂꯥꯟꯖꯥꯎ ꯑꯃꯗꯤ ꯁꯣꯏꯗꯅ ꯑꯣꯏꯒꯗꯧꯔꯤ꯫ ꯃꯔꯝ ꯑꯁꯤꯅ ꯏꯃꯥ, ꯏꯃꯥꯒꯤ ꯃꯃꯜ ꯌꯥꯝꯂꯕ ꯃꯪꯒꯣꯜ ꯑꯁꯤꯔꯕꯥꯗꯣ ꯅꯆꯥꯗ ꯄꯤꯅꯕꯤꯔꯣꯒꯕ ꯏꯃꯥ꯫ ꯅꯆꯥ ꯏꯃꯥꯒꯤꯗꯃꯛ ꯑꯃ꯭ꯔꯤꯇ ꯂꯧꯕ ꯆꯠꯆꯔꯒꯦ꯫ ꯅꯆꯥꯅ ꯆꯨꯔꯣꯟ ꯈꯨꯔꯨꯝꯖꯔꯤꯌꯦ ꯏꯃꯥ꯫ ꯕꯤꯅꯇꯥꯅ, ꯏꯕꯨꯡꯉꯣ, ꯆꯠꯂꯨꯔꯒꯅꯨ꯫ ꯅꯄꯥꯝꯕꯣꯝ ꯆꯥꯎꯗ꯭ꯔꯤꯕ ꯄꯤꯁꯛ ꯑꯣꯏꯔꯤꯕ ꯏꯆꯥꯅꯤ꯫ ꯏꯆꯥꯅ ꯏꯃꯥꯒꯤꯗꯃꯛ ꯂꯥꯛꯉꯝ ꯐꯥꯉꯝꯗ꯭ꯔꯕ ꯇ꯭ꯔꯩ ꯇ꯭ꯔꯤꯡꯁ ꯀꯣꯇꯤ ꯗꯦꯕꯇꯥꯒ ꯀꯔꯝ ꯂꯝꯕꯥ ꯄꯥꯔꯨꯅꯤ ꯏꯕꯨꯡꯉꯣ? ꯃꯄꯣꯛꯁꯤꯃꯒꯤꯗꯤ ꯂꯥꯏꯕꯛꯅ ꯇꯝꯃꯛꯑꯕꯅꯦ, ꯏꯃꯥ ꯁꯨꯃꯪ ꯃꯤꯅꯥꯏꯒꯤ ꯄꯨꯟꯁꯤꯗ ꯂꯩꯈ꯭ꯔꯁꯅꯨ꯫ ꯏꯕꯨꯡꯉꯣ, ꯆꯠꯂꯨꯔꯒꯅꯨ, ꯆꯠꯂꯨꯔꯒꯅꯨ꯫ ꯒꯔꯨꯅ, ꯅꯠꯇꯦ, ꯅꯠꯇꯦ, ꯏꯃꯥ꯫ ꯏꯃꯥꯅ ꯃꯤꯅꯥꯏ ꯑꯣꯏꯔꯒ, ꯏꯃꯥꯅ ꯃꯤꯈꯥ ꯑꯣꯟꯗꯨꯅ ꯍꯤꯡꯉꯒ, ꯅꯆꯥꯅ ꯀꯔꯤ ꯑꯍꯥꯎꯕ ꯆꯥꯔꯒ, ꯀꯔꯤ ꯐꯖꯕ ꯁꯦꯠ ꯏꯜꯂꯒ ꯀꯔꯝ ꯅꯨꯡꯉꯥꯏꯅ ꯌꯦꯡꯗꯨꯅ ꯂꯩꯕ ꯉꯝꯒꯗꯒꯦꯅꯦ, ꯏꯃꯥ? ꯅꯠꯇꯦ, ꯏꯃꯥꯅ ꯇꯥꯛꯄꯤꯔꯤꯕ ꯋꯥꯈꯜ ꯑꯗꯨ ꯑꯣꯟꯅꯔꯦꯕꯨ꯫ ꯍꯟꯗꯛ ꯄꯣꯛꯄ ꯃꯄꯣꯛꯇ ꯃꯆꯥ ꯑꯣꯏꯕꯗꯨꯅ ꯃꯃꯥꯒꯤꯗꯃꯛ, ꯃꯄꯥꯒꯤꯗꯃꯛ ꯀꯔꯤꯒꯨꯝꯕ ꯑꯃꯠꯇꯁꯨ ꯇꯧꯖꯕ ꯉꯝꯗ꯭ꯔꯕ ꯃꯆꯥꯗꯨꯗꯤ ꯍꯤꯡꯉꯨꯕꯒꯤ, ꯄꯣꯛꯎꯕꯒꯤ ꯀꯔꯤꯕꯨ ꯀꯥꯟꯅꯈꯤꯒꯗꯒꯦꯅꯦ, ꯏꯃꯥ? ꯁꯦ, ꯏꯃꯥ, ꯆꯤꯡꯅꯕꯤꯅꯨ, ꯆꯤꯡꯅꯕꯤꯅꯨ, ꯏꯃꯥ꯫ ꯏꯃꯥꯒꯤ ꯃꯤꯅꯥꯏꯁꯤꯃꯠꯇꯗꯤ ꯅꯆꯥ ꯀꯣꯛꯄ ꯉꯝꯅꯅꯕ ꯍꯣꯠꯅꯖꯔꯒꯦ꯫ ꯂꯨꯔꯤꯕꯗꯤ ꯏꯃꯥꯒꯤ ꯃꯃꯜ ꯌꯥꯝꯂꯕ ꯑꯁꯤꯔꯕꯥꯗ ꯑꯗꯨꯅꯤ, ꯏꯃꯥ꯫ ꯅꯆꯥꯗ ꯑꯁꯤꯔꯕꯥꯗ ꯑꯗꯨꯃꯠꯇ ꯄꯤꯅꯕꯤꯌꯨ꯫ ꯅꯆꯥꯅ ꯂꯦꯞꯅ ꯏꯃꯥꯒꯤ ꯃꯤꯅꯥꯏ ꯀꯣꯛꯀꯦ ꯀꯣꯏ, ꯏꯃꯥ꯫ ꯃꯆꯥꯒꯤ ꯀꯜꯂꯕ ꯋꯥꯐꯝꯗꯣ ꯇꯥꯔꯕꯗ ꯕꯤꯅꯇꯥ, ꯏꯕꯨꯡꯉꯣ, ꯏꯆꯥꯒꯤ ꯄꯨꯛꯅꯤꯡꯅ ꯑꯗꯨ ꯌꯧꯅ ꯏꯃꯥꯕꯨ ꯅꯨꯡꯁꯤꯔꯕ, ꯏꯃꯥꯒꯤꯗꯃꯛ ꯂꯩꯖꯕ ꯅꯊꯧꯅꯥ ꯄꯥꯡꯒꯜ ꯄꯨꯝꯅꯃꯛ ꯀꯠꯂꯒꯦ ꯍꯥꯏꯅ ꯈꯜꯂꯕꯗꯤ, ꯇꯁꯦꯡꯅ ꯏꯆꯥꯅ ꯏꯃꯥꯕꯨ ꯅꯨꯡꯁꯤꯕꯃꯛꯇ ꯑꯣꯏꯔꯒꯗꯤ ꯂꯦꯞꯅ ꯅꯃꯥꯏ ꯄꯥꯛ, ꯅꯃꯥꯟꯒꯤ ꯑꯃ꯭ꯔꯤꯇ ꯄꯤ, ꯏꯃꯥꯒꯤ ꯃꯤꯅꯥꯏ ꯅꯥꯏꯃꯟꯁꯦ ꯅꯄꯥꯝꯕꯣꯝꯅ ꯍꯟꯕ ꯉꯝꯖꯔꯣꯀꯣ ꯏꯃꯥꯒꯤ ꯒꯔꯨ꯫ ꯏꯃꯥꯅ ꯁꯦꯡꯅ ꯅꯐꯝꯗ ꯕꯣꯔ ꯑꯁꯦ ꯄꯤꯔꯕꯅꯤꯀꯣ ꯕꯥꯄꯨ꯫ ꯅꯨꯡꯉꯥꯏꯔꯦ ꯏꯃꯥ, ꯅꯨꯡꯉꯥꯏꯔꯦ ꯏꯃꯥ꯫ ꯃꯃꯥꯒꯤ ꯃꯃꯜ ꯌꯥꯝꯂꯕ ꯃꯪꯒꯣꯜ ꯑꯁꯤꯔꯕꯥꯗ ꯐꯪꯂꯕ ꯃꯆꯥꯗꯨꯅ ꯀꯔꯝꯅ ꯂꯦꯝꯅ ꯃꯥꯡꯉꯨꯔꯒꯅꯤ ꯏꯃꯥ? ꯁꯣꯏꯗꯅ ꯅꯆꯥꯅ ꯏꯃꯥꯒꯤ ꯃꯤꯅꯥꯏ ꯂꯃꯟ ꯀꯣꯛꯍꯟꯕ ꯉꯝꯃꯒꯅꯤ ꯏꯃꯥ꯫ ꯑꯗꯨ ꯏꯃꯥ, ꯆꯠꯂꯝꯗꯥꯏꯒꯤ ꯃꯇꯝꯁꯤꯗ ꯆꯥꯅꯅꯕ ꯀꯔꯤꯅꯣ ꯈꯖꯤꯛꯇꯗꯤ ꯅꯆꯥꯗ ꯄꯤꯅꯕꯤꯌꯨ꯫ ꯂꯥꯝꯕꯅ ꯗꯦꯍꯁꯦ ꯅꯤꯛꯑꯦꯒꯕ ꯏꯃꯥ꯫ ꯉꯔꯥꯡꯁꯨ ꯆꯠꯄ ꯌꯥꯕ ꯆꯠꯂꯨꯔꯦ, ꯀꯣꯏꯕ ꯌꯥꯕ ꯀꯣꯏꯔꯨꯔꯦ꯫ ꯏꯃꯥꯅ ꯅꯨꯃꯤꯗꯥꯡꯗꯣ ꯈꯖꯤꯛꯇꯅꯦ ꯅꯆꯥꯗ ꯆꯥꯛ ꯑꯣꯏꯅ ꯄꯤꯖꯕꯤꯕ꯫ ꯍꯧꯖꯤꯛꯁꯨ ꯑꯃꯨꯛ ꯀꯜꯂꯕ ꯂꯥꯟꯒꯤ ꯂꯝꯕꯥ ꯄꯥꯕ ꯆꯠꯂꯝꯗꯥꯏꯒꯤ ꯃꯇꯝ꯫ ꯀꯔꯤꯁꯨ ꯀꯔꯤꯁꯨ ꯆꯥꯗꯅ ꯆꯠꯂꯒꯗꯤ ꯏꯃꯥ, ꯗꯦꯍꯗ ꯄꯥꯡꯒꯜꯁꯦ ꯃꯄꯨꯡ ꯐꯥꯕ ꯉꯝꯃꯣꯏꯗꯧꯔꯤ ꯏꯃꯥ꯫ ꯌꯥꯔꯒꯗꯤ ꯀꯔꯤꯅꯣ ꯅꯆꯥꯗ ꯆꯥꯅꯅꯕ ꯈꯖꯤꯛꯇꯗꯤ ꯄꯤꯅꯕꯤꯌꯨ꯫ ꯕꯤꯅꯇꯥ ꯃꯆꯥꯗꯨꯒꯤ ꯃꯐꯝꯗ ꯆꯥꯅꯅꯕ ꯄꯤꯕꯗꯨ ꯉꯝꯗ꯭ꯔꯦ꯫ ꯃꯤꯅꯥꯏꯅꯤ, ꯃꯄꯨꯒꯤ ꯌꯥꯊꯪ ꯉꯥꯏꯗꯨꯅ ꯍꯤꯡꯖꯕꯤ꯫ ꯃꯥꯒꯤ ꯁꯔꯨꯛ ꯈꯔꯗꯪ ꯆꯥꯅꯅꯕ ꯄꯤꯔꯛꯄꯗꯣ ꯃꯗꯨꯅꯅꯦ ꯃꯃꯥ ꯃꯆꯥ ꯌꯦꯟꯅꯔꯒ ꯆꯥꯃꯤꯟꯅꯕ꯫ ꯃꯆꯥꯒꯤ ꯆꯥꯎꯔꯕ ꯗꯦꯍ, ꯆꯥꯎꯔꯕ ꯁꯛꯇꯤ, ꯃꯃꯥꯅ ꯄꯤꯔꯤꯕ ꯈꯔꯗꯨꯅ ꯅꯣꯡꯃꯇ ꯒꯔꯨꯗꯨ ꯃꯕꯨꯛ ꯊꯟꯅ ꯄꯤꯖꯕ ꯉꯝꯗꯦ꯫ ꯃꯆꯥꯗꯨ ꯉꯁꯤꯗꯤ ꯂꯥꯟ ꯆꯠꯂꯝꯗꯥꯏꯒꯤ ꯃꯇꯝꯅ ꯌꯧꯔꯛꯑꯕꯗ ꯆꯥꯒꯦ ꯍꯥꯏꯔꯕꯗ ꯕꯤꯅꯇꯥ ꯊꯃꯣꯏꯗ ꯃꯋꯣꯟ ꯃꯋꯣꯟ ꯈꯜꯂꯛꯏ꯫ ꯀꯩꯅꯣ ꯃꯥꯅ ꯈꯜꯂꯛꯏꯗꯤ, ꯆꯥꯁꯦ ꯀꯝꯗꯧꯔꯒ ꯃꯕꯨꯛ ꯊꯟꯕ ꯌꯥꯒꯗꯒꯦ? ꯃꯇꯝꯗꯨꯗ ꯕꯤꯅꯇꯥꯅ ꯃꯆꯥꯕꯨ ꯌꯦꯡꯉꯒ, "ꯏꯕꯨꯡꯉꯣ, ꯏꯆꯥꯒꯤ ꯅꯕꯨꯛ ꯊꯟꯒꯗꯕ ꯅꯤꯌꯣꯝꯗꯤ ꯏꯃꯥ ꯇꯥꯛꯑꯒꯦꯀꯣ ꯕꯥꯄꯨ꯫ ꯆꯠꯂꯨ꯫ ꯗꯛꯁꯅ ꯁꯥꯒꯔꯒꯤ ꯈꯣꯡꯕꯥꯟꯗ ꯍꯤꯡꯆꯥꯕꯒꯤ ꯈꯨꯡꯒꯪ ꯑꯃ ꯇꯥꯔꯤꯕꯅꯤ꯫ ꯍꯤꯡꯆꯥꯕ ꯃꯌꯥꯝ ꯑꯃ ꯂꯩꯕꯅꯤ꯫ ꯂꯩꯔꯤꯕ ꯍꯤꯡꯆꯥꯕ ꯃꯌꯥꯝ ꯑꯗꯣ ꯃꯗꯨ ꯆꯥꯔꯨꯔꯣ ꯏꯕꯨꯡꯉꯣ, ꯃꯗꯨꯅ ꯏꯆꯥꯒꯤ ꯄꯥꯡꯒꯜ ꯃꯄꯨꯡ ꯐꯥꯕ ꯍꯥꯏꯕꯗꯨ ꯑꯣꯏꯌꯨꯀꯣ ꯏꯕꯨꯡꯉꯣ꯫ ꯑꯗꯨꯗ ꯂꯨꯔꯤꯕꯗꯤ ꯃꯔꯛꯇꯨꯗ ꯕ꯭ꯔꯥꯍꯃꯣꯟ ꯑꯃ ꯌꯥꯎꯔꯤꯕꯅꯤꯀꯣ꯫ ꯕ꯭ꯔꯥꯍꯃꯣꯟ ꯑꯗꯣ ꯃꯗꯨꯗꯤ ꯆꯥꯔꯨꯅꯨ꯫ ꯕ꯭ꯔꯥꯍꯃꯣꯟ ꯆꯥꯔꯨꯔꯕꯗꯤ, ꯕ꯭ꯔꯥꯍꯃꯣꯟ ꯍꯥꯠꯂꯨꯔꯕꯗꯤ ꯃꯗꯨꯒꯤ ꯇꯦꯖꯅ ꯏꯆꯥ ꯁꯣꯏꯗꯅ ꯗꯤꯍꯦ ꯅꯤꯛꯂꯛꯀꯅꯤ꯫ ꯏꯆꯥꯅ ꯄꯥꯡꯒꯦ ꯅꯤꯡꯉꯤꯕ ꯊꯕꯛ ꯑꯗꯣ ꯄꯥꯡꯕ ꯉꯝꯃꯔꯣꯏ꯫ ꯕ꯭ꯔꯍ꯭ꯃ ꯇꯦꯖ, ꯕ꯭ꯔꯍ꯭ꯃ ꯁꯥꯞꯇꯤ ꯃꯍꯥ ꯑꯉꯛꯄꯅꯤ, ꯀꯜꯂꯕ ꯇꯦꯖꯅꯤ꯫ ꯃꯔꯝ ꯑꯗꯨꯅ ꯕ꯭ꯔꯥꯍꯃꯣꯟꯗꯨꯗꯤ ꯆꯥꯔꯨꯅꯨ, ꯑꯇꯩꯗꯤ ꯅꯅꯤꯡꯇꯝꯅ ꯆꯥꯔꯣ, ꯃꯗꯨꯅ ꯏꯆꯥꯒꯤ ꯄꯥꯡꯒꯜ ꯐꯪꯕ ꯑꯣꯏꯌꯣ꯫ ꯒꯔꯨꯅ, ꯏꯃꯥ, ꯏꯃꯥꯅ ꯇꯥꯛꯄꯤꯔꯤꯕꯁꯤꯕꯨ ꯕ꯭ꯔꯥꯍꯃꯣꯟꯅꯤ ꯍꯥꯏꯕꯗꯤ ꯀꯔꯝꯅ ꯈꯪꯒꯅꯤ? ꯕꯤꯅꯇꯥ ꯉꯥꯏꯍꯥꯛ ꯋꯥꯈꯜ ꯑꯣꯏꯔꯨꯔꯒ, ꯏꯕꯨꯡꯉꯣ, ꯕ꯭ꯔꯥꯍꯃꯣꯟꯅꯤ ꯍꯥꯏꯅ ꯏꯆꯥꯅ ꯈꯪꯒꯗꯧꯕꯁꯤ, ꯏꯆꯥꯅ ꯆꯥꯕ ꯃꯇꯝꯗ ꯁꯥꯏꯔꯒ ꯆꯥꯒꯅꯨ, ꯌꯣꯠꯂꯨ꯫ ꯕ꯭ꯔꯥꯍꯃꯣꯟꯗꯨꯅ ꯏꯆꯥꯒꯤ ꯒꯔꯚꯗꯣ ꯍꯦꯛ ꯌꯧꯕ ꯃꯇꯝꯗ ꯏꯆꯥꯒꯤ ꯒꯔꯚꯗꯣ ꯃꯩ ꯃꯔꯨꯝ ꯆꯥꯛꯂꯛꯀꯅꯤ, ꯁꯥꯔꯛꯀꯅꯤ꯫ ꯃꯗꯨ ꯍꯦꯛ ꯁꯥꯒꯠꯂꯛꯄ ꯃꯤꯀꯨꯞꯇ ꯕ꯭ꯔꯥꯍꯃꯣꯟ ꯌꯥꯎꯈ꯭ꯔꯦ ꯍꯥꯏꯕꯁꯤ ꯈꯪꯒꯅꯤ꯫ ꯑꯗꯨꯅ ꯕ꯭ꯔꯥꯍꯃꯣꯟ ꯑꯗꯣ ꯊꯣꯛꯂꯛꯑꯣꯅ ꯀꯧ꯫ ꯕ꯭ꯔꯥꯍꯃꯣꯟ ꯑꯗꯣ ꯃꯗꯨꯅ ꯒꯔꯚꯗꯨꯗꯒꯤ ꯃꯄꯥꯟ ꯍꯦꯛ ꯊꯣꯛꯂꯛꯄꯗ ꯏꯆꯥꯒꯤ ꯏꯟꯗ꯭ꯔꯤꯒꯤ ꯃꯩꯁꯥꯗꯨ ꯏꯪꯊꯈꯤꯒꯅꯤ꯫ ꯑꯗꯨꯅ ꯕ꯭ꯔꯥꯍꯃꯣꯟꯗꯤ ꯆꯥꯔꯨꯅꯨ꯫ ꯐꯔꯦ ꯏꯃꯥ, ꯏꯃꯥꯅ ꯇꯥꯛꯄꯤꯔꯤꯕ ꯋꯥꯍꯩ ꯀꯁꯤꯃꯛ ꯅꯆꯥ ꯉꯥꯛꯅꯅꯕ ꯍꯣꯠꯅꯖꯔꯒꯦ꯫ ꯑꯗꯨꯗꯤ ꯅꯆꯥ ꯆꯠꯆꯔꯦ ꯍꯥꯏꯗꯅ ꯃꯃꯥꯒꯤ ꯄꯗꯔꯦꯅꯨ ꯂꯧꯔꯦ꯫ ꯀꯣꯛꯇ ꯀꯣꯌꯦꯠꯀꯤ ꯃꯇꯧꯒꯨꯝ ꯂꯩꯇꯦꯡꯈ꯭ꯔꯦ ꯒꯔꯨ꯫ ꯃꯃꯥꯕꯨ ꯌꯦꯠꯂꯣꯏꯅꯅ ꯀꯣꯏ ꯄꯟꯗꯅ ꯒꯔꯨꯔꯁꯦ ꯖꯩ ꯖꯟꯃ ꯃꯥꯇꯥ ꯀꯗ꯭ꯔꯨ ꯏꯃꯥꯅ ꯖꯣꯏ ꯑꯣꯏꯔꯦꯅ ꯍꯥꯏꯔꯝꯃꯒ ꯆꯠ ꯍꯦꯛ ꯍꯥꯏꯗꯣꯛꯂꯛꯄ ꯕꯤꯅꯇꯥꯅ ꯏꯕꯨꯡꯉꯣ, ꯆꯥꯅ ꯆꯠꯈꯤꯕ ꯃꯇꯝꯗ ꯂꯥꯏꯁꯤꯡꯒ ꯀꯩꯗꯧꯉꯩꯗ ꯌꯦꯛꯅꯒꯅꯨ, ꯆꯨꯝꯅ ꯐꯖꯅ ꯍꯥꯏꯌꯨꯀꯣ ꯏꯕꯨꯡꯉꯣ꯫ ꯀꯔꯤꯒꯨꯝꯕ ꯌꯥꯗꯗꯅ ꯂꯥꯟ ꯄꯥꯕ ꯇꯥꯔꯕꯁꯨ, ꯀꯩꯗꯧꯉꯩꯗ ꯍꯥꯠꯀꯦ ꯍꯥꯏꯕ ꯋꯥꯈꯜꯗꯤ ꯈꯛ ꯈꯟꯒꯅꯨ, ꯇꯧꯍꯩꯗꯦꯀꯣ ꯕꯥꯄꯨ꯫ ꯏꯃꯥꯒꯤ ꯊꯧꯖꯥꯟꯗꯒꯤ ꯂꯥꯏꯒ ꯂꯝꯕꯥ ꯄꯥꯕꯗ ꯂꯥꯏꯕꯨ ꯑꯁꯤꯕ ꯊꯣꯛꯍꯟꯗꯅ ꯃꯥꯏꯊꯤꯕ ꯄꯤꯕ ꯉꯝꯖꯔꯛꯎꯀꯣ ꯏꯃꯥꯒꯤ ꯒꯔꯨ꯫ ꯒꯔꯨꯅ ꯏꯃꯥ ꯆꯥꯟꯕꯤꯔꯤꯕ ꯄꯨꯝꯅꯃꯛ ꯅꯆꯥꯅ ꯐꯪꯖꯔꯒꯦ ꯏꯃꯥ ꯍꯥꯏꯔꯝꯃꯒ ꯐꯧ ꯖꯤ ꯁꯤ ꯁꯤ ꯄꯥꯏꯔꯒ ꯆꯠꯈꯤ꯫ ꯂꯦꯞꯄ ꯂꯩꯇꯅ ꯌꯪ, ꯌꯪ, ꯌꯪ ꯄꯥꯏꯔꯒ ꯂꯥꯛꯄ꯫ ꯗꯛꯁꯅ ꯁꯥꯒꯔ ꯃꯐꯝ ꯑꯗꯨꯗ ꯂꯩꯔꯝꯃꯤꯕ ꯗꯩꯇ꯭ꯌ ꯍꯤꯡꯆꯥꯕ ꯃꯌꯥꯝ ꯇꯥꯔꯤꯕ ꯈꯨꯡꯒꯪꯗꯨ ꯎꯔꯦ ꯒꯔꯨ꯫ ꯑꯋꯥꯡꯕ ꯑꯀꯥꯁ ꯊꯛ ꯑꯗꯨꯗꯒꯤ ꯌꯥ ꯂꯥꯎꯅ ꯀꯥꯈꯠꯂꯒ ꯃꯃꯥꯅ ꯇꯥꯛꯄꯤꯔꯛꯄ ꯋꯥꯐꯝ ꯑꯗꯨꯃꯛ ꯅꯤꯡꯁꯤꯡꯉꯦ ꯍꯥꯏꯔꯒ ꯂꯩꯔꯤꯕ ꯍꯤꯡꯆꯥꯕ ꯃꯌꯥꯝꯁꯤ ꯒꯔꯨꯅ ꯑꯃꯃꯝ ꯑꯣꯏꯅ ꯐꯥꯔꯒ ꯆꯥꯔꯨꯗ꯭ꯔꯦ꯫ ꯌꯥ ꯀꯥꯈꯠꯂꯤꯕꯗꯨꯅ ꯁꯣꯔ ꯑꯃꯨꯛꯇꯪ ꯆꯤꯡꯁꯤꯜꯂꯛꯄ ꯃꯇꯝꯗ ꯍꯤꯡꯆꯥꯕ ꯃꯌꯥꯝꯁꯤ ꯒꯔꯨꯔꯒꯤ ꯒꯔꯚꯗ ꯒꯨꯔꯨ ꯒꯔꯨꯅ ꯒꯞ ꯒꯞ ꯀꯨꯠꯅ ꯌꯣꯠꯈꯤꯕꯅꯤ꯫ ꯌꯣꯠꯈꯤꯕꯒ ꯀꯨꯏꯗꯅ ꯒꯔꯚꯗꯨ ꯃꯩ ꯃꯔꯨꯝ ꯆꯥꯛꯂꯛꯏ꯫ ꯒꯔꯨꯅ ꯍꯥꯏ, "ꯑꯩꯗꯤ ꯏꯃꯥꯅ ꯍꯥꯏꯕ ꯕ꯭ꯔꯥꯍꯃꯣꯟꯗꯨ ꯀꯥꯎꯔꯨꯔꯦꯗꯅ꯫ ꯕ꯭ꯔꯥꯍꯃꯣꯟ ꯌꯥꯎꯈ꯭ꯔꯦ꯫ ꯏꯍꯦ, ꯁꯤꯗꯤ ꯀꯝꯗꯧꯅꯤ?" ꯍꯥꯏ, ꯕ꯭ꯔꯥꯍꯃꯣꯟ, ꯒꯔꯨꯔ ꯑꯩꯒꯤ ꯒꯔꯚꯗ ꯂꯩꯔꯤꯕ ꯕ꯭ꯔꯥꯍꯃꯣꯟ, ꯅꯪ ꯃꯄꯥꯟꯗ ꯊꯣꯛꯂꯛꯎ ꯂꯥꯎ꯫ ꯕ꯭ꯔꯥꯍꯃꯣꯟ ꯇꯥꯏ ꯒꯔꯚ꯫ ꯑꯩ ꯊꯣꯛꯂꯛꯑꯔꯣꯏꯌꯦ, ꯍꯦ ꯄꯈꯤ꯫ ꯍꯥ, ꯃꯔꯝꯗꯤ? ꯃꯔꯝ ꯍꯥꯏꯕꯕꯨ ꯌꯦꯡꯉꯣꯏ꯫ ꯑꯩꯕꯨꯗꯤ ꯊꯣꯛꯂꯛꯑꯅꯤ꯫ ꯑꯩꯅ ꯊꯣꯛꯂꯛꯄ ꯃꯇꯝꯗ ꯑꯩꯒꯤ ꯄꯇꯅꯤ, ꯑꯩꯒꯤ ꯊꯧꯔꯥꯅꯤꯁꯤꯗꯤ ꯁꯤꯗꯨꯅ ꯇꯥꯔꯒ ꯅꯪꯒꯤ ꯒꯔꯚ ꯃꯅꯨꯡ ꯑꯁꯤꯗ ꯂꯩꯍꯧꯔꯒꯅꯤ꯫ ꯊꯧꯔꯥꯅꯤ ꯃꯥꯅ ꯂꯩꯇ꯭ꯔꯕꯗ ꯑꯩ ꯏꯇꯣꯝ ꯈꯛꯇ ꯍꯤꯡꯅꯤꯡꯗ꯭ꯔꯦ꯫ ꯑꯩ ꯏꯇꯣꯝꯇ ꯍꯤꯡꯉꯨꯕ ꯀꯔꯤ ꯀꯥꯟꯅꯅꯤ? ꯃꯔꯝ ꯑꯗꯨꯅ ꯑꯩ ꯄꯨꯟꯅ ꯁꯤꯃꯤꯟꯅꯖꯔꯒꯦꯀꯣ, ꯍꯦ ꯄꯈꯤ, ꯑꯩ ꯊꯣꯛꯂꯛꯑꯔꯣꯏ꯫" ꯒꯔꯨꯅ, "ꯅꯠꯇꯦ, ꯅꯠꯇꯦ, ꯕ꯭ꯔꯥꯍꯃꯣꯟ꯫ ꯕ꯭ꯔꯥꯍꯃꯣꯟꯅ ꯇꯥꯛꯄꯤꯔꯤꯕ ꯊꯧꯔꯥꯅꯤ ꯑꯗꯨꯃꯛ ꯈꯨꯗꯥꯡ ꯄꯥꯏꯔꯒ ꯂꯦꯡꯊꯣꯛꯄꯤꯔꯛꯑꯣ꯫ ꯀꯔꯤꯒꯤ ꯕ꯭ꯔꯥꯍꯃꯣꯅꯤꯕꯨ ꯍꯥꯠꯂꯨꯒꯗꯒꯦ? ꯊꯣꯛꯄꯤꯔꯛꯑꯣ, ꯄꯨꯟꯅ ꯈꯨꯗꯥꯡ ꯄꯥꯏꯔꯒ ꯊꯣꯛꯄꯤꯔꯛꯑꯣ ꯂꯥꯎ꯫" ꯌꯥ ꯂꯥꯎꯅ ꯀꯥꯈꯠꯂꯛꯄꯗ ꯕ꯭ꯔꯥꯍꯃꯣꯟꯗꯨꯅ, "ꯑꯣ, ꯑꯩꯒꯤ ꯄꯇꯅꯤꯁꯨ ꯌꯥꯎꯅ ꯊꯣꯛꯂꯛꯄ ꯌꯥꯅꯤ꯫ ꯑꯦ, ꯊꯣꯛꯄꯤꯔꯛꯑꯣ, ꯏꯆꯥ ꯏꯁꯨ ꯌꯥꯎꯔꯁꯨ ꯂꯣꯏꯅꯕꯤꯔꯛꯑꯣ, ꯈꯨꯗꯥꯡ ꯄꯥꯏꯔ ꯊꯣꯛꯄꯤꯔꯛꯎ꯫" ꯋꯥꯐꯝꯗꯨ ꯇꯥꯔꯕꯗ ꯕ꯭ꯔꯥꯍꯃꯣꯟꯗꯨꯅ ꯃꯥꯒꯤ ꯔꯃꯅꯤ ꯈꯨꯗꯥꯡ ꯇꯥ ꯄꯥꯏꯔꯒ, "ꯍꯩ, ꯊꯣꯛꯂꯛꯑꯣꯏꯅ ꯀꯧꯔꯦꯅ, ꯍꯩ, ꯑꯇꯩ ꯂꯩꯍꯧꯔꯁꯅꯨ, ꯊꯣꯛꯍꯧꯔꯁꯤ ꯂꯥꯛꯑꯣꯏꯗꯅ" ꯑꯅꯤꯗꯨ ꯁꯥꯠ ꯁꯥꯠ ꯂꯥꯝꯃꯒ ꯄꯥꯏꯔꯒ ꯒꯔꯨꯔꯒꯤ ꯒꯔꯚ ꯃꯅꯨꯡ ꯑꯗꯨꯗꯒꯤ ꯊꯣꯛꯃꯤꯟꯅꯔꯛꯑꯦ꯫ ꯃꯄꯥꯟꯗ ꯆꯞ ꯒꯔꯨꯅ ꯕ꯭ꯔꯥꯍꯃꯣꯟ, "ꯄꯈꯤ, ꯑꯩꯈꯣꯏꯗꯤ ꯇꯁꯦꯡ ꯄ꯭ꯔꯥꯟ ꯊꯥꯔꯦ ꯍꯥꯏꯗꯅ ꯈꯜꯂꯨꯕ ꯑꯗꯨꯕꯨ ꯅꯄꯥꯝꯕꯣꯡꯒꯤ ꯄꯥꯡꯒꯜ, ꯅꯪꯒꯤ ꯊꯧꯖꯥꯟꯗꯒꯤ ꯑꯩꯈꯣꯏꯕꯨꯗꯤ ꯉꯝꯅ ꯄ꯭ꯔꯥꯟ ꯀꯟꯕꯤꯔꯦꯗꯀꯣ, ꯍꯦ ꯄꯈꯤ꯫ ꯂꯦꯞꯅ ꯃꯪꯒꯣꯜ ꯑꯣꯏꯕꯤꯌꯨ, ꯃꯪꯒꯣꯜ ꯑꯁꯤꯔꯕꯥꯗ ꯀꯠꯆꯔꯦꯀꯣ, ꯍꯦ ꯄꯈꯤ꯫" ꯒꯔꯨꯔ, "ꯅꯨꯡꯉꯥꯏꯔꯦ, ꯄꯥꯟꯕꯤꯍꯧꯔꯣꯀꯣ ꯕ꯭ꯔꯥꯍꯃꯣꯟ ꯊꯧꯔꯥꯅꯤ, ꯑꯩ ꯆꯠꯆꯔꯦ" ꯍꯥꯏꯔꯝꯃꯒ ꯒꯔꯨꯔꯁꯤ ꯄꯥꯡ ꯂꯦꯞꯇꯅ ꯑꯃꯨꯛ ꯄꯥꯏꯔꯒ ꯂꯥꯛꯄ꯫ ꯁꯨꯝꯃꯣꯏꯗꯅ ꯄꯥꯏꯔꯒ ꯂꯥꯛꯄ ꯃꯇꯝꯁꯤꯗ ꯂꯝꯕꯤꯗ ꯀꯅꯥ ꯊꯦꯡꯅꯔꯦ? ꯀꯥꯏꯁꯦꯞ, ꯃꯥꯕꯨ ꯄꯣꯛꯄ ꯃꯄꯥꯕꯨꯡꯗꯨ ꯊꯦꯡꯅꯔꯦ꯫ ꯀꯥꯏꯁꯦꯞꯅ, "ꯏꯕꯨꯡꯉꯣ, ꯄ꯭ꯔꯥꯅ ꯕꯥꯄꯨ, ꯏꯆꯥꯗꯤ ꯀꯗꯣꯝꯗ?" "ꯄꯤꯇꯥ, ꯅꯆꯥ ꯆꯣꯔꯣꯡ ꯈꯨꯔꯨꯝꯖꯔꯤ꯫" "ꯍꯥꯏ, ꯅꯪꯕꯨ ꯀꯗꯥꯏꯗꯅꯣ?" ꯍꯥꯏ ꯋꯥꯅꯤ꯫ "ꯄꯤꯇꯥ, ꯑꯩ ꯉꯁꯤꯁꯦ ꯏꯃꯥꯒꯤ ꯃꯤꯅꯥꯏ ꯅꯥꯏꯃꯟ ꯍꯟꯅꯅꯕꯒꯤꯗꯃꯛ ꯁꯔꯒꯗꯒꯤ ꯑꯃ꯭ꯔꯤꯇ ꯂꯧꯕ ꯆꯠꯆꯒꯦꯅ ꯂꯥꯡꯉꯛꯄꯗ ꯂꯥꯝꯃꯤ꯫ ꯏꯃꯥꯗ ꯀꯩꯅꯣ ꯆꯥꯕ ꯌꯥꯕ ꯈꯤꯇ ꯄꯤꯅꯕꯤꯌꯨꯅ ꯍꯥꯏꯕꯗ ꯏꯃꯥꯅ ꯕ꯭ꯔꯥꯍꯃꯟ ꯈꯨꯡꯒꯪꯁꯤꯗꯒꯤ ꯂꯩꯔꯤꯕ ꯍꯤꯡꯆꯥꯕ ꯈꯨꯡꯒꯪꯁꯤꯗꯒꯤ ꯂꯩꯔꯤꯕ ꯍꯤꯡꯆꯥꯕ ꯄꯨꯝꯅꯃꯛꯁꯤꯡꯁꯦ ꯂꯣꯏꯅ ꯆꯥꯎ, ꯕ꯭ꯔꯥꯍꯃꯣꯟ ꯑꯃꯗꯤ ꯀꯂꯝꯃꯨ ꯇꯥꯛꯄꯤꯕ ꯃꯇꯨꯡ ꯏꯟꯅ ꯑꯩ ꯆꯥꯖꯔꯦ꯫ ꯍꯤꯡꯆꯥꯕ ꯈꯨꯟꯗꯨ ꯆꯥꯔꯛꯑꯕ꯭ꯔꯥ? ꯑꯩ ꯆꯥꯔꯛꯑꯦ꯫ ꯑꯗꯨꯗꯤ ꯀꯝꯗꯧꯔꯦ? ꯍꯧꯖꯤꯛꯁꯤꯗ ꯑꯩ ꯃꯗꯨ ꯆꯥꯕꯅꯁꯨ ꯒꯔꯚꯁꯦ ꯄꯨꯔꯣꯟ ꯑꯣꯏꯕ ꯉꯝꯗ꯭ꯔꯦ ꯄꯤꯇꯥ꯫ ꯄꯤꯇꯥꯅ ꯅꯆꯥꯗ ꯆꯥꯕ ꯌꯥꯕ ꯀꯩꯅꯣ ꯈꯤꯇꯗꯤ ꯄꯤꯅꯕꯤꯔꯝꯃꯨ꯫ ꯅꯆꯥ ꯆꯣꯔꯣꯡ ꯈꯨꯔꯨꯝꯖꯔꯤ꯫" ꯀꯥꯏꯁꯦꯞꯅ, "ꯏꯕꯨꯡꯉꯣ, ꯏꯄꯥꯁꯨ ꯏꯆꯥꯒꯤ ꯆꯥꯅꯅꯕꯗꯤ ꯀꯩꯁꯨ ꯀꯩꯁꯨ ꯌꯥꯎꯗꯦ ꯄꯤꯅꯅꯕ꯫ ꯁꯦ, ꯏꯆꯥꯅ ꯂꯥꯝꯃꯤ ꯍꯥꯏꯔꯕꯗꯤ ꯁꯦ, ꯆꯠꯂꯣ꯫ ꯏꯄꯥꯅ ꯇꯥꯛꯏꯕ ꯃꯐꯝꯁꯦ ꯀꯥꯏꯗꯅ ꯆꯠꯂꯨꯀꯣ ꯏꯕꯨꯡꯉꯣ꯫ ꯁꯦꯠꯇ ꯗꯤꯞꯀꯤ ꯃꯅꯨꯡꯗ ꯆꯥꯎꯔꯕ ꯊꯦꯡꯒꯨ ꯑꯃꯒ ꯆꯥꯎꯔꯕ ꯁꯥꯃꯨ ꯑꯃꯒ ꯑꯅꯤꯗꯣ ꯀꯟꯅ ꯂꯥꯟ ꯄꯥꯔꯒ ꯂꯩꯔꯤꯕꯅꯤ꯫ ꯕꯤꯁ꯭ꯋꯥꯕꯁꯨ ꯑꯃꯗꯤ ꯁꯨꯄ꯭ꯔꯇꯤꯛ ꯍꯥꯏꯅ ꯀꯧꯕ ꯑꯅꯤꯗꯣ ꯃꯃꯥꯡꯊꯛꯇ ꯃꯤꯑꯣꯏꯕ ꯑꯣꯏꯅ ꯄꯣꯛꯑꯝꯃꯤ, ꯕ꯭ꯔꯥꯍꯃꯣꯟꯒꯤ ꯃꯄꯣꯛꯇ ꯄꯣꯛꯑꯝꯃꯤ꯫ ꯋꯥꯔꯤꯗꯤ ꯀꯔꯝꯕ ꯋꯥꯔꯤ? ꯅꯍꯥꯟ ꯃꯇꯝ ꯑꯃ ꯔꯥꯃꯥꯌꯟꯒꯤ ꯋꯥꯔꯤ ꯂꯤꯕ ꯃꯇꯝꯗ ꯌꯥꯎꯈꯤꯕ ꯒꯔꯨꯔꯒ ꯅꯨꯡꯁꯤꯠꯀ ꯑꯅꯤꯅ ꯂꯥꯟ ꯊꯦꯡꯅꯕꯗ ꯌꯥꯎꯈꯤꯕ ꯊꯦꯡꯒꯨ ꯁꯥꯃꯨ ꯑꯅꯤꯒꯤ ꯋꯥꯔꯤ ꯑꯗꯨꯃꯛꯅꯤ꯫ ꯑꯗꯨꯅ ꯋꯥꯔꯤꯗꯨ ꯃꯃꯥꯡꯗ ꯍꯥꯟꯅ ꯇꯥꯕꯤꯈꯤꯕ ꯑꯣꯏꯔꯒꯗꯤ ꯋꯥꯔꯤꯗꯣ ꯑꯗꯨꯃꯛꯀꯤ ꯋꯥꯔꯤꯗꯨꯃꯛꯅꯤ ꯂꯤꯔꯒ ꯂꯥꯛꯄꯗ꯫ ꯒꯔꯨꯅ ꯑꯅꯤꯗꯨꯕꯨ ꯍꯤꯃꯥꯂꯣꯏ ꯆꯤꯡꯒꯤ ꯆꯤꯡꯗꯣꯟꯗ ꯆꯥꯕ, ꯍꯥꯏꯕꯗꯤ ꯆꯥꯎꯔꯕ ꯁꯨꯃꯦꯔꯨ ꯍꯥꯏꯅ ꯀꯧꯕ ꯆꯤꯡ ꯑꯗꯨꯒ ꯆꯤꯡꯌꯥ, ꯃꯇꯝꯗꯨꯗ ꯅꯨꯡꯁꯤꯠꯅ ꯊꯧꯑꯣꯏꯗꯦ ꯍꯥꯏꯗꯅ ꯑꯅꯤꯒꯤ ꯂꯥꯟ ꯄꯥꯅꯔꯛꯄꯗꯒꯤ ꯁꯅꯖꯤꯡ ꯁꯨꯃꯦꯔꯨꯒꯤ ꯆꯤꯡ ꯇꯪꯈꯥꯏ ꯑꯃ ꯐꯨꯛꯑꯒ ꯄꯥꯏꯈ꯭ꯔꯒ ꯂꯪꯀꯥ ꯑꯣꯏꯈꯤꯕꯒꯤ ꯋꯥꯔꯤꯗꯣ ꯃꯗꯨꯃꯛꯅꯤ ꯂꯤꯔꯛꯀꯗꯧꯔꯤꯕꯁꯦ꯫ ꯃꯗꯨꯗ ꯇꯥꯕꯤꯈꯤꯕ ꯀꯥꯡꯕꯨꯁꯤꯡ ꯑꯣꯏꯔꯒꯗꯤ ꯋꯥꯔꯤ ꯑꯗꯨꯃꯛ ꯑꯣꯏꯔꯦ, ꯃꯈꯥ ꯆꯠꯊꯕ ꯌꯥꯔꯦ꯫ ꯇꯥꯍꯧꯗ꯭ꯔꯤꯕꯁꯤꯡꯒꯤ ꯑꯣꯏꯅ ꯁꯝꯄꯠꯅ ꯋꯥꯔꯤꯁꯦ ꯀꯥꯂꯗꯤꯟꯗ ꯑꯃꯨꯛ ꯍꯟꯅ ꯇꯝꯖꯔꯒꯦ꯫ ꯉꯁꯤꯒꯤꯗꯤ ꯇꯥꯕꯤꯔꯤꯕ ꯔꯁꯩ ꯒꯅꯔꯤꯙꯤ ꯁꯨꯗꯀꯥꯔꯣꯟꯒꯤꯗꯃꯛ ꯁ꯭ꯔꯤ ꯔꯥꯙꯥ ꯒꯣꯕꯤꯟꯗꯒꯤ ꯅꯃꯝꯔꯤꯇ ꯁꯣꯟꯕꯤꯔꯒ ꯔꯤꯙꯤ ꯕꯤꯁꯔꯥꯝ ꯂꯧꯕꯤꯒꯗꯧꯕ ꯑꯣꯏ꯫